ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯣꯁ ꯁꯃꯨꯔꯥꯏ꯫ ꯋꯥꯔꯤ ꯑꯁꯤ ꯆꯦꯅꯦꯜ ꯑꯁꯤꯃꯛꯇꯗ ꯁꯟꯗꯣꯛꯇꯨꯅ ꯇꯥꯍꯟꯖꯈ꯭ꯔꯕ ꯌꯦꯛꯅꯕꯤ ꯃꯍꯥꯛꯇꯣ ꯊꯃꯣꯏꯒꯤꯗꯤ ꯃꯄꯨ ꯑꯣꯏꯔꯝꯂꯦ ꯍꯥꯏꯔꯤꯕ ꯋꯥꯔꯤ ꯑꯗꯨꯒꯤ ꯃꯈꯥ ꯆꯠꯊꯖꯔꯛꯄ ꯑꯍꯨꯝꯁꯨꯕ ꯇꯥꯡꯀꯛꯅꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯇꯅꯧꯕꯤ ꯄꯥꯔꯤꯗ ꯌꯦꯡ ꯅꯣꯛꯐꯦꯠ ꯇꯧꯅ ꯁꯅꯥꯔꯩ ꯑꯃꯗꯤ ꯑꯍꯤꯡꯕꯤꯕꯨ ꯃꯁꯛ ꯇꯥꯛꯏ꯫ ꯏꯃꯥꯅꯤ, ꯑꯗꯨꯒ ꯃꯥꯅ ꯑꯩꯒꯤ ꯈ꯭ꯋꯥꯏꯗꯒꯤ ꯁꯥꯟꯅꯖꯕꯤ ꯏꯇꯥꯔꯣꯏꯅꯤ, ꯑꯍꯤꯡꯕꯤ ꯀꯧꯏ꯫ ꯄꯥꯔꯤ ꯁꯅꯥꯔꯩꯒ ꯑꯍꯤꯡꯕꯤꯒꯅ ꯄꯥꯈꯠꯄꯗꯨ ꯎꯔꯒ ꯏꯪꯅ ꯍꯥꯏꯔꯛꯏ, "ꯄꯥꯈꯠꯄꯤꯒꯅꯨ ꯏꯃꯥ, ꯋꯥꯔꯤ ꯄꯨꯝꯕ ꯇꯅꯧꯕꯤꯅ ꯑꯩꯉꯣꯟꯗ ꯂꯤꯔꯕꯅꯤ꯫ ꯅꯆꯥꯅ ꯈꯨꯔꯨꯝꯖꯔꯤ ꯏꯃꯥ" ꯍꯥꯏꯔꯒ ꯀꯔꯤꯁꯨ ꯈꯟꯗ ꯄꯥꯔꯤ ꯁꯅꯥꯔꯩꯒꯤ ꯈꯣꯡ ꯁꯣꯛꯇꯨꯅ ꯈꯨꯔꯨꯝꯈ꯭ꯔꯦ꯫ ꯁꯅꯥꯔꯩ ꯏꯉꯛ ꯉꯛꯅ ꯃꯁꯥꯗꯨ ꯐꯠ ꯍꯟꯗꯣꯛꯏ꯫ "ꯏꯕꯨꯡꯉꯣ, ꯇꯧꯍꯩꯗꯦ꯫ ꯍꯧꯒꯠꯂꯣ, ꯍꯧꯒꯠꯂꯣ꯫ ꯏꯃꯥꯗ ꯏꯆꯥꯅ ꯈꯨꯔꯨꯝꯕ ꯍꯧꯅꯗꯦ꯫" "ꯑꯩꯁꯨ ꯅꯆꯥꯒꯨꯝ ꯈꯟꯕꯤꯌꯨ ꯀꯩꯗꯧꯒꯦ ꯏꯃꯥ? ꯑꯩ ꯀꯔꯤꯁꯨ ꯃꯁꯤꯗ ꯈꯟꯕ ꯂꯩꯇꯦ꯫ ꯊꯃꯣꯏ ꯁꯦꯡꯕꯗꯨꯅꯤ ꯅꯆꯥꯅ ꯄꯥꯝꯖꯕꯗꯤ꯫" ꯁꯅꯥꯔꯩꯅ ꯈꯜꯂꯨꯔꯤꯕ ꯋꯥꯈꯜꯗꯨꯒ ꯇꯧꯊꯣꯔꯛꯂꯤꯕꯁꯤꯒ ꯎꯕꯗꯗꯤ ꯁꯅꯥꯔꯩ ꯉꯛꯄꯅꯁꯨ ꯂꯣꯏꯈ꯭ꯔꯦ꯫ ꯄꯥꯔꯤ ꯋꯥ ꯃꯈꯥ ꯇꯥꯔꯗꯨꯅ ꯍꯥꯏꯔꯛꯏ, "ꯏꯃꯥ, ꯅꯆꯥꯅ ꯇꯅꯧꯕꯤꯕꯨ ꯀꯩꯗꯧꯅꯨꯡꯗ ꯋꯥꯍꯜꯂꯣꯏ꯫ ꯃꯥꯕꯨ ꯆꯦꯛꯁꯤꯟꯅ ꯁꯦꯟꯅꯒꯅꯤ꯫ ꯅꯆꯥꯅ ꯋꯥꯁꯛꯇꯨꯅ ꯍꯥꯏꯔꯤ꯫ ꯏꯃꯥꯅꯁꯨ ꯅꯆꯥꯁꯤꯡꯗ ꯌꯥꯏꯐ ꯃꯪꯒꯣꯜ ꯄꯤꯕꯤꯌꯨ꯫ ꯏꯃꯥꯁꯨ ꯋꯥꯈꯜ ꯅꯨꯡꯉꯥꯏꯅ ꯂꯩꯕꯤꯌꯨ꯫ ꯇꯅꯧꯕꯤꯒꯤꯗꯤ ꯑꯩ ꯂꯩ꯫ ꯃꯥꯒꯤ ꯃꯊꯥ ꯁꯥꯕꯤꯔꯨꯅꯨ꯫" ꯁꯅꯥꯔꯩ ꯄꯥꯔꯤꯒꯤ ꯋꯥꯍꯩꯗ ꯃꯊꯃꯣꯏ ꯄꯦꯟꯖꯗꯨꯅ ꯀꯞꯂꯤ ꯀꯞꯂꯤ ꯍꯥꯏꯔꯛꯏ, "ꯉꯁꯤ ꯏꯆꯥꯒꯤ ꯋꯥꯍꯩꯁꯤ ꯇꯥꯕꯗ ꯏꯃꯥꯒꯤ ꯊꯃꯣꯏꯁꯤ ꯄꯨꯡꯄꯦꯟ ꯄꯦꯜꯂꯤ꯫ ꯑꯩꯒꯤ ꯏꯆꯥꯅꯨꯄꯤ ꯑꯁꯦ ꯅꯨꯡꯉꯥꯏꯕ ꯀꯔꯤꯅꯣ ꯈꯪꯖꯗ꯭ꯔꯕꯅꯤ꯫ ꯏꯕꯨꯡꯉꯣꯅ ꯏꯆꯥꯕꯨ ꯄꯥꯝꯂꯛꯇ꯭ꯔꯕꯁꯨ ꯏꯆꯥꯗ ꯑꯋꯥꯕ ꯄꯤꯕꯤꯒꯅꯨꯀꯣ꯫ ꯃꯗꯨꯒꯤ ꯃꯍꯨꯠ ꯃꯃꯥ ꯑꯩꯒꯤ ꯅꯥꯛꯇ ꯑꯃꯨꯛ ꯁꯣꯏꯗꯅ ꯊꯤꯟꯕꯤꯔꯛꯎꯀꯣ ꯏꯕꯨꯡꯉꯣ꯫ ꯏꯃꯥꯅ ꯌꯥꯏꯐ ꯃꯪꯒꯣꯜ ꯄꯤꯔꯤ꯫ ꯄꯨꯟꯁꯤ ꯅꯨꯡꯁꯥꯡꯅ ꯄꯥꯟꯕ ꯑꯣꯏꯌꯨꯀꯣ ꯅꯈꯣꯏꯕꯨ꯫ ꯑꯗꯨ ꯌꯥꯔꯗꯤ ꯅꯈꯣꯏꯕꯨ ꯉꯁꯤꯁꯤꯃꯗꯤ ꯁꯤꯗ ꯂꯩꯔꯣꯗꯅ꯫ ꯏꯕꯨꯡꯉꯣꯕꯨ ꯌꯥꯒꯗ꯭ꯔꯥ?" ꯁꯅꯥꯔꯩꯒꯤ ꯋꯥꯗꯨ ꯇꯥꯔꯒ ꯄꯥꯔꯤ ꯇꯅꯧꯕꯤꯗ ꯍꯥꯏꯐꯦꯠ ꯌꯦꯡꯂꯛꯏ꯫ ꯇꯅꯧꯕꯤꯁꯨ ꯐꯂꯞꯇꯃꯛ ꯌꯦꯡꯂꯝꯂꯒ ꯃꯃꯥꯏ ꯅꯣꯟꯊꯈꯤ꯫ ꯄꯥꯔꯤ ꯋꯥꯈꯜ ꯑꯃ ꯈꯟꯊꯗ ꯁꯅꯥꯔꯩꯗ ꯌꯦꯡ ꯅꯣꯛꯐꯦꯠ ꯇꯧꯅ ꯄꯥꯎꯈꯨꯝ ꯄꯤꯔꯛꯏ꯫ "ꯏꯃꯥꯅ ꯍꯥꯏꯔꯗꯕꯨ ꯂꯩꯔꯒ ꯂꯣꯏꯔꯦꯗ, ꯀꯩꯗꯧꯏ ꯍꯥꯏꯒꯦꯅꯦ ꯏꯃꯥ?" ꯄꯥꯔꯤꯒꯤ ꯋꯥꯗꯨꯗ ꯇꯅꯧꯕꯤ ꯍꯔꯥꯎꯅ ꯃꯃꯥꯒꯤ ꯅꯥꯛꯇ ꯉꯁꯤꯗꯤ ꯂꯩꯕ ꯐꯪꯖꯔꯅꯤ ꯈꯟꯕꯗ ꯅꯣꯛꯐꯦꯠ ꯇꯧꯖꯔꯛꯏ꯫ ꯑꯌꯤꯡꯕꯤ ꯑꯃꯗꯤ ꯁꯅꯥꯔꯩꯁꯨ ꯍꯔꯥꯎꯅ ꯌꯦꯡꯅꯔꯛꯏ꯫ ꯄꯥꯔꯤꯅ ꯃꯅꯥꯏ ꯑꯃ ꯀꯧꯁꯤꯟ ꯀꯣꯔꯧ ꯅꯤꯡꯊꯧꯗ ꯉꯁꯤꯁꯤꯃꯗꯤ ꯁꯤꯗ ꯑꯍꯤꯡ ꯌꯥꯔꯦꯛꯂꯅꯤ ꯇꯝꯃꯨ ꯍꯥꯏꯅ ꯄꯥꯎ ꯄꯤꯕ ꯊꯥꯍꯟꯈꯤ꯫ ꯄꯥꯎ ꯑꯗꯨ ꯐꯪꯂꯕꯗ ꯀꯣꯔꯧ ꯅꯤꯡꯊꯧ ꯍꯣꯏꯗꯤ ꯉꯛꯁꯨ ꯉꯛꯏ꯫ ꯑꯗꯨꯕꯨ ꯑꯊꯤꯡꯕꯗꯤ ꯄꯤꯔꯛꯇꯦ, ꯂꯩꯌꯨ ꯍꯥꯏꯅ ꯍꯔꯥꯎ ꯍꯔꯥꯎ ꯑꯗꯨꯝ ꯍꯥꯏꯔꯛꯏ꯫ ꯃꯇꯝꯁꯨ ꯈꯪꯍꯧꯗꯦ, ꯅꯨꯃꯤꯗꯥꯡ ꯇꯥꯁꯤꯟꯈ꯭ꯔꯦ꯫ ꯆꯥꯛ ꯆꯥꯕꯗꯨꯗꯤ ꯀꯣꯔꯧ ꯅꯤꯡꯊꯧꯒꯤꯗ ꯑꯗꯨꯝ ꯆꯥꯏ꯫ ꯑꯗꯨꯕꯨ ꯄꯥꯔꯤꯗꯤ ꯆꯥꯅꯤꯡꯗꯦ, ꯆꯥꯔꯣꯏ ꯍꯥꯏꯗꯅ ꯁꯤꯈꯥꯡ ꯈꯥꯡꯗꯨꯅ ꯅꯨꯃꯤꯗꯥꯡ ꯑꯗꯨꯁꯨ ꯑꯗꯨꯝ ꯆꯥꯗ꯭ꯔꯦ꯫ ꯇꯅꯧꯕꯤꯗꯤ ꯉꯁꯥꯏ ꯑꯌꯨꯛꯇꯒꯤ ꯄꯥꯔꯤꯅ ꯃꯌꯥꯗ ꯏꯁꯤꯡ ꯃꯔꯤꯛ ꯑꯃ ꯐꯥꯎꯕ ꯇꯥꯗꯈꯩ ꯆꯔꯥ ꯍꯦꯜꯂꯛꯄꯗꯨꯗ ꯃꯤ ꯄꯥꯏꯕꯅꯁꯨ ꯂꯣꯏꯔꯦ꯫ ꯑꯗꯨꯕꯨ ꯑꯈꯥꯡ ꯀꯟꯕ ꯅꯨꯄꯥꯅꯤꯗꯅ ꯍꯣꯏ ꯃꯥꯏ ꯀꯔꯤꯝꯇ ꯍꯦꯛ ꯍꯥꯏꯗ ꯂꯩꯈ꯭ꯔꯕꯅꯤ꯫ ꯄꯥꯔꯤ ꯃꯄꯥꯜꯗ ꯍꯪꯆꯤꯠ ꯂꯥꯡꯉꯤꯅꯤ ꯍꯥꯏꯗꯅ ꯐꯝꯂꯒ ꯂꯩ꯫ ꯇꯅꯧꯕꯤꯁꯨ ꯃꯣꯂꯤ ꯃꯣꯂꯤ ꯊꯣꯔꯛꯂꯒ ꯄꯥꯔꯤꯒꯤ ꯅꯥꯛꯇ ꯂꯥꯛꯏ꯫ ꯄꯥꯔꯤ ꯇꯅꯧꯕꯤ ꯎꯕꯗ ꯅꯣꯛꯐꯦꯠ ꯑꯁꯨꯝꯅ ꯍꯪꯂꯛꯏ, "ꯆꯥꯛ ꯅꯕꯨꯛ ꯊꯜꯂꯕ꯭ꯔꯣ ꯅꯪꯕꯣ?" "ꯂꯥꯏꯅꯤꯡꯊꯧꯗꯤ ꯑꯅꯝ ꯀꯟꯕ ꯁꯥꯔꯤꯅꯦꯅ ꯉꯁꯥꯏꯗꯒꯤ ꯀꯔꯤꯁꯨ ꯆꯥꯗꯦ꯫ ꯆꯥꯛ ꯂꯥꯝꯕ ꯈꯥꯡꯕꯁꯦ ꯌꯥꯝ ꯋꯥꯕꯅꯤꯀꯣ꯫" ꯄꯥꯔꯤ ꯅꯣꯛꯂꯛꯏ꯫ "ꯅꯪ ꯆꯥꯔꯗꯤ ꯑꯩꯒꯤꯗꯤ ꯌꯥꯔꯦꯗ꯫ ꯏꯃꯥꯒ ꯋꯥꯔꯤ ꯁꯥꯕ ꯄꯦꯜꯂꯕ꯭ꯔꯣ ꯅꯪꯕꯣ? ꯀꯔꯤ ꯀꯔꯤ ꯋꯥꯔꯤꯗꯤ ꯁꯥꯏ? ꯇꯝꯃꯨꯅꯦ꯫" "ꯀꯩꯁꯨ ꯊꯣꯏꯗꯣꯛꯄ ꯁꯥꯕ ꯅꯠꯇꯦ꯫ ꯑꯋꯥ ꯅꯨꯡꯉꯥꯏ ꯋꯥꯔꯤ ꯑꯗꯨ ꯁꯥꯕ ꯈꯛꯇꯅꯤ꯫" "ꯇꯨꯝꯕꯁꯤꯗꯤ ꯀꯝꯗꯧꯕ? ꯑꯩꯗꯤ ꯅꯪꯒꯤ ꯅꯄꯥ ꯁꯥꯕ ꯀꯣꯔꯧ ꯅꯤꯡꯊꯧꯒꯤ ꯁꯪꯒꯥꯏꯗ ꯇꯨꯝꯕ ꯉꯝꯂꯣꯏꯍꯦ, ꯍꯪꯒꯣꯏ ꯑꯩ꯫" ꯇꯅꯧꯕꯤ ꯏꯉꯛ ꯉꯛꯅ ꯍꯥꯏꯔꯛꯏ꯫ "ꯑꯦ, ꯑꯗꯨꯗꯤ ꯀꯔꯥꯏꯗ ꯇꯨꯝꯒꯗꯧꯔꯤꯕ?" "ꯏꯃꯥꯒꯤ ꯅꯥꯛꯇ꯫" ꯇꯅꯧꯕꯤ ꯃꯃꯤꯠ ꯂꯪꯈꯠ ꯄꯥꯔꯤꯗ ꯌꯦꯡꯗꯨꯅ ꯍꯥꯏꯔꯛꯏ꯫ "ꯍꯩꯃꯥ, ꯑꯗꯨꯗꯤ ꯀꯔꯥꯏꯗ ꯌꯥꯔꯅꯤ? ꯆꯔꯨꯒꯤ ꯃꯣꯝꯄꯥꯛ ꯑꯗꯨꯗ ꯂꯥꯏꯅꯤꯡꯊꯧꯅ ꯀꯔꯝꯅ ꯇꯨꯝꯒꯗꯧꯔꯤꯕꯅꯣ? ꯇꯧꯍꯩꯗꯕ ꯊꯕꯛꯅꯤ ꯃꯗꯨ꯫ ꯑꯩ ꯌꯥꯕ ꯉꯝꯖꯔꯣꯏ꯫" "ꯑꯩꯗꯤ ꯍꯥꯏꯈ꯭ꯔꯗꯤ ꯍꯥꯏꯈ꯭ꯔꯦ꯫ ꯋꯥ ꯑꯅꯤꯔꯛ ꯁꯨꯔꯣꯏꯀꯣ ꯑꯩ꯫" ꯇꯅꯧꯕꯤ ꯁꯨꯛꯂꯒ ꯄꯥꯔꯤꯗ ꯌꯦꯡꯂꯛꯏ, ꯑꯗꯨꯒ ꯍꯥꯏꯔꯛꯏ, "ꯀꯥꯁꯨ ꯑꯅꯤꯈꯛꯇꯅꯤ ꯂꯩꯔꯤꯕ, ꯑꯗꯨꯁꯨ ꯏꯃꯥꯒ ꯑꯩꯒꯒꯤ ꯐꯃꯨꯡ ꯑꯅꯤ ꯈꯛꯇꯅꯤ ꯊꯥꯔꯤꯕ꯫ ꯃꯗꯨꯗꯕꯨ ꯀꯥꯏꯗꯒꯤ ꯇꯨꯝꯕꯅꯣ?" ꯄꯥꯔꯤ ꯇꯥꯅꯧꯕꯤꯒꯤ ꯋꯥꯗꯨꯗ ꯄꯤꯁꯨꯝ ꯅꯥꯝꯃ ꯏꯟꯈꯠ ꯅꯨꯄꯤꯁꯤꯗ ꯌꯦꯡ ꯂꯛꯅꯕꯣꯏ ꯀꯩꯕꯣꯏ ꯈꯣꯟꯖꯦꯜ ꯑꯗꯨ ꯏꯔꯣ ꯂꯣꯊꯔꯒ ꯇꯞꯂꯞ ꯍꯥꯏꯔꯛꯏ, "ꯐꯃꯨꯡ ꯑꯃꯗꯨꯗ ꯏꯕꯥꯅꯤ ꯇꯨꯝꯅꯤꯗꯅ, ꯀꯩꯗꯧꯔꯒꯦ ꯑꯗꯨꯕꯨ? ꯃꯥꯅ ꯃꯥꯒꯤꯗ ꯇꯨꯝꯖꯁꯅꯤ꯫" ꯇꯥꯅꯧꯕꯤ ꯍꯦꯟꯅ ꯉꯛꯅ ꯍꯥꯏꯔꯛꯏ, "ꯌꯥꯔꯣꯏꯌꯦ ꯑꯗꯨꯗꯤ꯫" "ꯀꯔꯤꯕꯣ?" "ꯐꯃꯨꯡ ꯌꯥꯝ ꯄꯤꯛꯏ꯫ ꯑꯁꯨꯛ ꯋꯥꯡ ꯆꯥꯎꯈ꯭ꯔꯕ ꯂꯥꯏꯅꯤꯡꯊꯧꯅ ꯇꯨꯝꯈꯤꯕꯗ ꯑꯩꯒꯤ ꯇꯨꯝꯐꯝ ꯖꯒꯥ ꯑꯃꯠꯇ ꯍꯥꯡꯉꯔꯣꯏ꯫ ꯑꯅꯝ ꯀꯟꯕꯤꯅꯨꯕ, ꯉꯁꯤ ꯈꯛꯇꯅꯤ ꯁꯤꯗ ꯂꯩꯒꯗꯕ꯫" ꯄꯥꯔꯤ ꯅꯨꯄꯤꯗꯨꯒꯤ ꯋꯥꯗꯨ ꯇꯥꯁꯤꯟꯅꯗꯦ, ꯃꯥꯒꯤ ꯊꯣꯛꯄ ꯍꯥꯏꯔꯛꯏ, "ꯈꯪꯗꯦ, ꯈꯪꯗꯦ ꯅꯨꯄꯤ, ꯑꯩꯗꯤ ꯍꯥꯏꯈ꯭ꯔꯗꯤ ꯂꯣꯏꯔꯦ꯫ ꯄꯤꯛꯀꯦꯔꯥ ꯆꯥꯎꯒꯦꯔꯥ, ꯑꯩꯗꯤ ꯇꯨꯝꯂꯨꯔꯅꯤ ꯍꯩ꯫ ꯋꯥꯔꯦ ꯏꯁꯥꯁꯦ꯫" "ꯍꯩꯃꯥ, ꯇꯧꯕꯤꯅꯨꯕ ꯈꯤꯠ꯫" ꯄꯥꯔꯤ ꯇꯥꯅꯧꯕꯤꯒꯤ ꯋꯥꯒꯗꯨ ꯇꯥꯁꯤꯟꯅꯗ ꯅꯣꯛꯃꯤ ꯅꯣꯛꯃꯤ ꯇꯧꯔꯒ ꯑꯗꯨꯝ ꯆꯠꯈ꯭ꯔꯦ꯫ ꯇꯥꯅꯧꯕꯤꯁꯨ ꯁꯨꯛꯇꯣꯛꯂꯒ ꯌꯦꯡꯂꯒ ꯂꯩꯍꯧꯏ꯫ ꯁꯣꯝꯗꯅ ꯀꯨꯁꯨꯝꯗꯨ ꯏꯁꯥꯎ ꯁꯥꯎꯅꯤꯡꯅ ꯃꯥꯒꯤ ꯀꯥꯗ ꯂꯩꯔꯤ꯫ ꯄꯤꯌꯥꯏꯅꯨꯁꯨ ꯍꯦꯛ ꯆꯪꯂꯛꯏ꯫ ꯑꯗꯨꯕꯨ ꯃꯆꯥꯅꯨꯄꯤꯅ ꯏꯁꯨꯛ ꯁꯨꯛꯇꯨꯅ ꯂꯩꯔꯝꯕꯗꯨ ꯎꯕꯗ ꯍꯪꯂꯛꯏ, "ꯍꯩ, ꯀꯩꯗꯧꯔꯦ? ꯅꯪꯅ ꯑꯃꯨꯛ ꯁꯨꯛꯊꯔꯝꯃꯤꯁꯤꯅ?" "ꯏꯃꯥ, ꯅꯣꯏꯕꯨ ꯄꯥꯔꯤ ꯅꯤꯡꯊꯧꯅ ꯇꯥꯅꯧꯕꯤ ꯑꯁꯦ ꯊꯤꯅ ꯇꯧꯔꯝꯒꯅꯤ, ꯑꯣꯠꯄꯤꯔꯝꯒꯅꯤ ꯍꯥꯏꯕꯗꯥꯏ? ꯑꯗꯨꯒ ꯉꯁꯤ ꯑꯩꯅ ꯎꯔꯤꯕꯁꯤ ꯀꯩꯅꯣ ꯏꯃꯥ? ꯑꯁꯨꯝꯅ ꯇꯧꯒꯗꯕ ꯑꯣꯏꯔꯕꯗꯤ ꯑꯩ ꯑꯣꯏꯅ ꯑꯗꯨꯝ ꯂꯨꯍꯣꯡꯖꯔꯝꯒꯗꯕꯅꯤ꯫ ꯑꯩ ꯌꯥꯝ ꯁꯥꯎꯅꯤꯡꯉꯤ ꯅꯣꯏꯅ ꯇꯧꯔꯤꯁꯦ꯫ ꯄꯥꯝꯖꯕ ꯈꯣꯏꯗꯥꯕ ꯅꯨꯄꯥꯁꯨ ꯑꯩꯒꯤ ꯑꯣꯏꯕ ꯐꯪꯗꯕ꯫ ꯑꯩ ꯉꯁꯤꯅꯦ ꯃꯤ ꯍꯥꯠꯅꯤꯡꯉꯛꯏꯀꯣ꯫" "ꯍꯩꯃꯥ, ꯃꯆꯤꯟ ꯑꯁꯤ ꯌꯦꯡꯉꯨꯀꯣ, ꯅꯄꯥ ꯇꯥꯔꯕꯗꯤ ꯅꯪ ꯍꯥꯠꯄꯤꯔꯅꯤꯅꯦ ꯍꯦ꯫ ꯑꯁꯨꯝ ꯇꯧꯔꯝꯒꯅꯤꯗꯤ ꯏꯃꯥ ꯍꯣꯏꯁꯨ ꯍꯥꯟꯅ ꯈꯪꯗꯦ꯫ ꯃꯅꯨꯡꯗ ꯋꯥ ꯑꯃ ꯂꯩꯔꯦ ꯍꯥꯏꯕ ꯏꯃꯥꯁꯨ ꯈꯪꯂꯦ꯫ ꯏꯃꯥꯁꯨ ꯀꯛꯂꯤꯕꯅꯤꯅꯦ꯫ ꯑꯩꯗꯤ ꯈꯪꯗꯦ, ꯄꯥꯔꯤ ꯅꯤꯡꯊꯧꯒ ꯑꯩꯒ ꯑꯃꯨꯛ ꯂꯨꯍꯣꯡꯗꯕ ꯌꯥꯔꯣꯏ꯫ ꯑꯩꯗꯤ ꯍꯥꯏꯖꯔꯤꯁꯤꯅꯤꯀꯣ꯫" "ꯀꯔꯤꯅꯣꯅꯦ ꯃꯁꯤꯕꯣ? ꯉꯥꯡꯅꯕ ꯑꯁꯨꯛ ꯋꯥꯕ ꯃꯆꯥꯁꯤꯕꯣ? ꯑꯣꯏꯔꯣꯏꯗꯕ ꯋꯥꯗꯣ ꯉꯥꯡꯒꯅꯨꯅꯦ ꯅꯪꯕꯣ꯫ ꯃꯗꯨꯒꯤ ꯁꯔꯨꯛ ꯏꯁꯥꯒꯤ ꯑꯄꯥꯝꯕꯗ ꯈꯨꯠ ꯊꯤꯜꯂꯨ, ꯏꯃꯥ ꯂꯣꯏꯅ ꯄꯤꯒꯦ꯫" "ꯑꯩ ꯀꯅꯥꯝꯇ ꯄꯥꯝꯗꯦ, ꯄꯥꯔꯤ ꯈꯛꯇ ꯄꯥꯝꯃꯤ꯫ ꯑꯩ ꯃꯥꯒꯁꯨ ꯂꯨꯍꯣꯡꯒꯅꯤ꯫ ꯏꯃꯥ ꯍꯣꯏꯒꯤ ꯋꯥ ꯑꯩ ꯈꯪꯗꯦ꯫" "ꯍꯩꯃꯥ, ꯉꯁꯤ ꯅꯆꯤꯟ ꯑꯗꯨꯗ ꯊꯥꯖꯤꯜꯂꯛꯄ ꯁꯣꯏꯔꯔꯣꯏ ꯅꯪ꯫ ꯌꯦꯡꯉꯨꯀꯣ ꯅꯪ, ꯌꯥꯔꯣꯏ ꯍꯥꯏꯔꯕꯗꯤ ꯀꯣꯛ ꯇꯣꯛꯎꯗꯅ꯫" ꯄꯥꯔꯤꯅ ꯍꯦꯛ ꯉꯝꯗꯨꯅ ꯁꯅꯥꯔꯩꯒꯤ ꯃꯅꯥꯛꯇ ꯑꯣꯏꯅ ꯇꯨꯝꯕꯗ ꯇꯥꯔꯦ꯫ ꯇꯥꯅꯧꯕꯤꯅ ꯐꯝꯅꯨꯡ ꯐꯖꯅ ꯁꯦꯝꯃꯤ꯫ ꯄꯥꯔꯤꯅ ꯇꯟꯅ ꯇꯟꯅ ꯅꯨꯄꯤꯗꯨꯅ ꯇꯧꯔꯤꯕꯗꯨ ꯌꯦꯡꯉꯤ꯫ ꯑꯉꯥꯡꯅ ꯃꯃꯥꯗ ꯅꯤꯡꯉꯥꯏ ꯇꯧꯕꯒꯨꯝ꯫ ꯋꯥ ꯈꯪꯕꯤ ꯇꯥꯅꯧꯕꯤꯅꯤ꯫ ꯑꯗꯨꯅ ꯄꯥꯔꯤꯅ ꯆꯔꯥ ꯍꯦꯟꯕꯗꯨꯒꯤ ꯈꯟ ꯃꯥꯅ ꯑꯣꯏꯅ ꯄꯥꯔꯤꯒꯤ ꯆꯥꯅꯕꯅꯤ ꯍꯥꯏꯗꯅ ꯁꯟꯒꯤ ꯁꯪꯒꯣꯝ ꯑꯗꯨꯒ ꯆꯥꯛꯍꯥꯎ ꯑꯗꯨꯒ ꯈꯦꯔ ꯑꯣꯟꯊꯣꯛꯇꯨꯅ ꯄꯥꯔꯤꯒꯤꯅꯤ ꯍꯥꯏꯅ ꯁꯦꯝꯃꯤ꯫ ꯍꯤꯡꯆꯥꯕ ꯃꯤꯑꯣꯠꯄ ꯑꯁꯤꯒꯤ ꯑꯃꯨꯛꯁꯨ ꯋꯥꯕꯤꯔꯤ ꯃꯥꯜꯂꯤ꯫ ꯁꯅꯥꯔꯩꯁꯨ ꯑꯋꯥꯠ ꯑꯄꯥ ꯍꯪꯕ ꯆꯪꯂꯛꯂꯝꯃꯤ ꯉꯥꯏꯍꯥꯛꯇꯤ, ꯑꯗꯨꯒ ꯑꯗꯨꯝ ꯊꯣꯛꯈ꯭ꯔꯦ꯫ ꯀꯥ ꯑꯗꯨ ꯄꯤꯁꯛ ꯍꯦꯛ ꯄꯤꯛꯏ꯫ ꯇꯅꯧꯕꯤꯒꯤ ꯃꯇꯝ ꯑꯃꯗ ꯀꯥ ꯑꯣꯏꯔꯝꯕꯅꯤ꯫ ꯐꯃꯥꯡ ꯑꯗꯨꯗ ꯊꯥꯎꯃꯩ ꯃꯆꯥ ꯑꯃꯈꯛ ꯊꯥꯜꯂꯤꯕꯗꯨꯗ ꯂꯣꯏꯔꯦ, ꯏꯃꯝ ꯃꯝꯃꯤ꯫ ꯃꯩ ꯉꯥꯟꯅ ꯊꯥꯟꯗꯨꯅ ꯂꯩꯕꯁꯨ ꯐꯪꯖꯔꯛꯇꯕꯅꯤ꯫ ꯇꯅꯧꯕꯤ ꯈꯦꯔ ꯑꯗꯨ ꯇꯦꯡꯀꯣꯠ ꯑꯃꯗ ꯄꯤꯛ ꯊꯟꯅ ꯍꯥꯞꯂꯒ ꯂꯥ ꯃꯆꯦꯠ ꯑꯃꯒ ꯄꯥꯏꯗꯨꯅ ꯄꯥꯔꯤꯒꯤ ꯅꯥꯛꯇ ꯆꯪꯂꯛꯏ꯫ ꯄꯥꯔꯤ ꯃꯁꯥꯗꯨ ꯏꯆꯥꯎ ꯆꯥꯎꯈꯩ ꯄꯤꯛꯈ꯭ꯔꯕ ꯐꯃꯨꯡ ꯑꯗꯨꯗ ꯐꯝꯕꯣꯏ ꯍꯤꯞꯄꯣꯏ ꯇꯧꯗꯨꯅ ꯂꯩꯔꯝꯃꯤ꯫ ꯃꯇꯧ ꯑꯗꯨ ꯀꯌꯥꯗꯤ ꯅꯣꯛꯅꯤꯡꯂꯦ꯫ ꯇꯅꯧꯕꯤ ꯇꯦꯡꯀꯣꯠ ꯑꯗꯨ ꯄꯥꯔꯤꯗ ꯄꯤꯗꯨꯅ ꯍꯥꯏꯔꯛꯏ, "ꯁꯤ ꯑꯩꯅ ꯁꯦꯝꯕꯅꯤ꯫ ꯆꯔꯥ ꯍꯦꯟꯗꯨꯅ ꯅꯅꯤꯡꯊꯧꯅ ꯇꯨꯝꯈꯤꯕ ꯑꯩ ꯌꯦꯡꯕ ꯉꯝꯂꯣꯏ꯫ ꯁꯤꯁꯨ ꯆꯥꯔꯣꯏ ꯍꯥꯏꯕꯤꯗꯣꯏꯔꯥ?" ꯄꯥꯔꯤ ꯅꯣꯛꯃꯤ ꯅꯣꯛꯃꯤ ꯊꯥꯎꯃꯩꯒꯤ ꯃꯨꯁꯤ ꯃꯨꯁꯤ ꯉꯥꯜꯂꯤꯕ ꯃꯩꯉꯥꯜ ꯑꯗꯨꯅ ꯅꯨꯄꯤꯁꯤꯒꯤ ꯃꯥꯏꯊꯣꯡ ꯃꯆꯦꯠ ꯑꯃꯗ ꯌꯩꯅ ꯃꯃꯤꯠ ꯇꯔꯥꯎꯕ ꯑꯅꯤꯗꯨ ꯇꯔꯨ ꯇꯔꯨ ꯄꯥꯡꯗꯨꯅ ꯌꯦꯡꯂꯛꯂꯤꯕꯗꯨꯕꯨ ꯈꯣꯏꯗꯥꯅ ꯌꯦꯡꯖꯩ꯫ ꯅꯨꯄꯥꯗꯨꯅ ꯀꯔꯤꯝꯇ ꯈꯨꯝꯂꯛꯇꯕꯗꯨꯗ ꯇꯅꯧꯕꯤ ꯑꯃꯨꯛ ꯍꯟꯖꯤꯟꯅ ꯍꯥꯏꯔꯛꯏ, "ꯍꯩꯃꯥ, ꯃꯤꯠ ꯄꯥꯡꯅ ꯄꯥꯡꯅ ꯇꯨꯝꯕꯤꯔꯕ꯭ꯔꯥ ꯇꯧꯔꯤꯕꯗꯨꯕꯣ?" "ꯇꯨꯝꯗꯦꯅꯦ ꯅꯪꯕꯨ꯫ ꯅꯪꯒꯤ ꯃꯥꯏꯊꯣꯡ ꯑꯁꯦ ꯑꯁꯨꯝ ꯌꯦꯡꯂꯒ ꯋꯥꯈꯜ ꯑꯃ ꯈꯜꯂꯤꯕ꯫" "ꯀꯔꯤ ꯋꯥꯈꯜ ꯈꯜꯂꯤꯕ? ꯊꯤ ꯍꯥꯏꯅ ꯈꯟꯕꯤꯔꯤꯕ ꯑꯣꯏꯔꯝꯒꯅꯤ꯫ ꯌꯦꯡꯕꯤꯅꯨ ꯀꯩꯁꯨ꯫" "ꯍꯌꯦꯡ ꯑꯩꯒꯤ ꯏꯆꯥꯗꯣ ꯃꯁꯛ ꯐꯖꯗꯧꯔꯤ ꯍꯥꯏꯅ ꯈꯜꯂꯤꯕꯅꯤ꯫" ꯄꯥꯔꯤꯒꯤ ꯋꯥ ꯑꯗꯨꯗ ꯇꯅꯧꯕꯤ ꯈꯖꯤꯛ ꯏꯀꯥꯏꯔꯛꯇꯨꯅ ꯃꯃꯥꯏꯗꯣ ꯉꯥꯡꯁꯤꯜꯂꯤ꯫ ꯄꯥꯔꯤ ꯅꯨꯄꯤ ꯑꯁꯤꯗ ꯑꯗꯨꯝ ꯃꯨꯟꯅ ꯌꯦꯡꯗꯨꯅ ꯈꯣꯟꯖꯦꯜ ꯑꯗꯨ ꯏꯔꯨꯝ ꯂꯨꯝꯊ, "ꯇꯅꯧꯕꯤ, ꯅꯪ ꯑꯁꯦ ꯑꯩꯒꯤ ꯑꯣꯏꯖꯔꯒꯦꯕ?" "ꯑꯣꯏꯔꯤꯕꯁꯤꯗꯤ꯫" "ꯀꯔꯝꯅ?" ꯇꯅꯧꯕꯤ ꯍꯟꯗꯛꯇꯤ ꯏꯀꯥꯏꯔꯛꯇꯨꯅ ꯋꯥꯗꯨ ꯊꯩꯗꯣꯔꯛꯏ꯫ "ꯑꯁ, ꯁꯤ ꯍꯥꯟꯅ ꯆꯥꯕꯤꯔꯣ ꯀꯩꯗꯧꯒꯦ? ꯏꯪꯂꯕꯗꯤ ꯍꯥꯎꯔꯔꯣꯏ꯫" "ꯏꯜꯂꯛꯎꯗꯅ ꯅꯪꯕꯣ꯫ ꯅꯪꯅ ꯏꯟꯕ ꯆꯥꯒꯦ ꯉꯁꯤꯗꯤ꯫" "ꯍꯪꯒꯣꯏꯕꯤꯗꯕ꯭ꯔꯣ?" "ꯃꯗꯨꯒꯤ ꯋꯥꯗꯣ ꯍꯥꯏꯔꯛꯀꯅꯨ ꯀꯩꯗꯧꯒꯦ ꯅꯪꯕꯣ? ꯅꯪ ꯑꯁꯦ ꯑꯩꯒꯤ ꯇꯥꯂꯣꯏꯅꯤ꯫" ꯇꯅꯧꯕꯤ ꯍꯟꯗꯛꯇꯤ ꯈꯨꯝꯂꯛꯇ꯭ꯔꯤ꯫ ꯂꯥ ꯃꯆꯦꯠ ꯑꯗꯨꯅ ꯈꯦꯔ ꯑꯗꯨ ꯀꯣꯠꯂꯒ ꯄꯥꯔꯤꯗ ꯏꯜꯂꯛꯂꯤ꯫ ꯄꯥꯔꯤꯁꯨ ꯃꯌꯥ ꯀꯥꯊꯣꯛꯇꯨꯅ ꯆꯥꯔꯛꯏ꯫ "ꯑꯣꯟꯊꯣꯛꯅ ꯍꯥꯎꯈ꯭ꯔꯦꯗ ꯁꯤꯗꯤ꯫ ꯑꯁꯨꯛ ꯍꯥꯎꯕꯗꯤ ꯆꯥꯗ꯭ꯔꯤ꯫ ꯂꯣꯏ ꯍꯦꯛ ꯆꯥꯊꯣꯛꯀꯦ ꯁꯤꯗꯤ꯫" ꯇꯅꯧꯕꯤ ꯍꯟꯗꯛꯇꯤ ꯃꯥꯒꯤ ꯏꯪꯅ ꯅꯣꯛꯄ ꯃꯤꯅꯣꯛ ꯑꯗꯨ ꯄꯥꯔꯤꯒꯤ ꯃꯥꯡꯗ ꯑꯍꯥꯟꯕ ꯑꯣꯏꯅ ꯅꯣꯛꯂꯛꯂꯦ꯫ ꯃꯤꯅꯣꯛ ꯑꯗꯨ ꯎꯕꯗ ꯄꯥꯔꯤ ꯉꯥꯎꯅ ꯐꯩꯅ ꯌꯦꯡꯂꯛꯏ꯫ ꯀꯌꯥꯗꯤ ꯍꯦꯛ ꯅꯨꯡꯁꯤꯈ꯭ꯔꯦ꯫ ꯍꯥꯏꯒꯨꯝꯗꯅ ꯄꯥꯔꯤꯗꯨ ꯈꯦꯔꯗꯨ ꯂꯣꯏꯅ ꯆꯥꯈ꯭ꯔꯦ, ꯇꯅꯧꯕꯤꯅ ꯏꯟ ꯏꯟꯗꯨꯅ꯫ ꯂꯣꯏꯔꯕꯗ ꯄꯥꯔꯤꯗꯤ ꯑꯃꯨꯛ ꯍꯤꯞꯊꯈ꯭ꯔꯦ꯫ ꯇꯅꯧꯕꯤꯁꯨ ꯑꯋꯥꯠ ꯑꯄꯥ ꯐꯖꯅ ꯌꯦꯡꯕ ꯂꯣꯏꯔꯗꯨꯅ ꯐꯃꯨꯡꯗ ꯀꯥꯔꯛꯂꯦ꯫ ꯄꯤꯛꯈ꯭ꯔꯕ ꯐꯃꯨꯡ ꯑꯗꯨꯗ ꯄꯥꯔꯤꯅ ꯍꯤꯞꯈꯤꯕꯗ ꯂꯣꯏꯅ ꯂꯝ ꯀꯟꯁꯤꯟꯈ꯭ꯔꯕꯅꯤ꯫ ꯇꯅꯧꯕꯤ ꯃꯁꯥꯗꯨ ꯏꯍꯩ ꯍꯩꯅꯗ ꯄꯥꯔꯤꯒꯤ ꯅꯥꯀꯜꯗ ꯇꯞꯅ ꯍꯤꯞꯊꯔꯛꯏ꯫ ꯅꯨꯄꯥꯗꯨ ꯇꯨꯝꯂ ꯃꯥꯜꯂꯦ, ꯃꯃꯤꯠ ꯎꯏꯁꯤꯟ, ꯁꯣꯔ ꯄꯤꯛꯅ ꯄꯤꯛꯅ ꯍꯣꯟ, ꯆꯥꯎꯈ꯭ꯔ ꯃꯁꯥꯗꯨ ꯀꯥꯆꯤꯟ ꯑꯗꯨꯗ ꯅꯞꯂꯒꯅꯤ ꯇꯨꯝꯂꯤꯕ꯫ ꯇꯅꯧꯕꯤ ꯈꯨꯇꯨꯝ ꯑꯗꯨ ꯎꯕꯗ ꯑꯃꯨꯛꯁꯨ ꯅꯨꯡꯉꯥꯏꯖꯗꯦ꯫ ꯃꯥꯒꯤꯗꯃꯛ ꯍꯦꯛ ꯈꯟꯕꯗ ꯅꯤꯡꯊꯧ ꯑꯁꯤ ꯉꯁꯤꯗꯤ ꯆꯔꯨꯒꯤ ꯃꯣꯝꯄꯥꯛꯇ ꯍꯤꯞꯂꯦꯗꯅ꯫ ꯃꯥꯁꯨ ꯃꯇꯥꯏ ꯑꯗꯨꯗ ꯃꯁꯥꯗꯨ ꯆꯦꯞꯂꯒ ꯍꯤꯞꯂꯤ꯫ ꯃꯃꯤꯠ ꯑꯅꯤꯗꯨ ꯑꯁꯨꯝ ꯎꯏꯊꯔꯛ, ꯑꯁꯨꯝ ꯎꯏꯊꯔꯛ꯫ ꯇꯨꯝꯊꯔꯛꯄ ꯃꯇꯥꯡ ꯑꯗꯨꯗ ꯃꯁꯥꯗꯨ ꯁꯨꯝ ꯂꯦꯡꯕꯗ ꯐꯃꯨꯡ ꯑꯗꯨꯗꯒꯤ ꯍꯦꯛ ꯑꯣꯟꯊꯒꯦ ꯇꯧꯕꯅꯤ꯫ ꯑꯗꯨꯕꯨ ꯄꯥꯔꯤꯅ ꯌꯥꯝ ꯊꯨꯅ ꯃꯈ꯭ꯋꯥꯡꯗ ꯀꯣꯟꯗꯨꯅ ꯐꯥꯈ꯭ꯔꯦ꯫ ꯇꯨꯝꯈ꯭ꯔꯦ ꯈꯜꯂꯨꯕꯅꯤ, ꯑꯗꯨꯕꯨ ꯅꯨꯄꯥꯗꯣ ꯇꯨꯝꯕꯗꯤ ꯑꯣꯏꯔꯝꯗ꯭ꯔꯦꯗꯅ꯫ ꯀꯌꯥꯗ ꯈꯪꯂꯤꯕꯅꯣ? ꯇꯅꯧꯕꯤ ꯈꯪꯄ꯭ꯔꯦꯛ ꯈꯪꯗꯨꯅ ꯒ꯭ꯌꯥꯟ ꯑꯃ ꯇꯥꯗ ꯃꯃꯤꯠꯇꯨ ꯄꯥꯡꯂꯛꯏ꯫ ꯄꯥꯔꯤ ꯇꯨꯝꯗꯤ ꯇꯨꯝꯊꯔꯨꯔꯕ ꯃꯥꯜꯂꯤ꯫ ꯃꯃꯤꯠ ꯑꯗꯨ ꯏꯔꯣ ꯂꯣꯊꯥ ꯄꯤꯁꯨꯝ ꯁꯨꯛꯂꯞ ꯇꯧꯅ ꯅꯨꯄꯤꯁꯤꯗ ꯌꯦꯡꯂꯛꯏ꯫ ꯇꯅꯧꯕꯤ ꯃꯃꯤꯠ ꯃꯅꯥ ꯈꯪꯁꯤꯡ ꯁꯤꯡꯗꯨꯅ ꯄꯥꯔꯤꯗ ꯇꯔꯨ ꯇꯔꯨ ꯌꯦꯡꯈꯠꯂꯛꯏ꯫ "ꯇꯨꯝꯕꯕꯨ ꯑꯗꯨꯃꯥꯏ ꯇꯨꯝꯅꯕ꯭ꯔꯣ? ꯃꯇꯥꯏ ꯑꯗꯨꯗ ꯅꯞꯂꯒ ꯇꯨꯝꯂꯤꯕꯗꯨꯕꯨ ꯇꯥꯔꯝꯂꯕꯗꯤ ꯁꯣꯛꯂꯝꯂꯣꯏꯗ꯭ꯔꯥ ꯌꯦꯡꯉꯨ꯫ ꯑꯉꯥꯎꯕꯤꯁꯤꯗꯤ ꯃꯁꯤ꯫" ꯇꯅꯧꯕꯤ ꯒ꯭ꯌꯥꯟ ꯃꯦꯟ ꯇꯥꯗꯅ ꯍꯥꯏꯔꯛꯏ꯫ "ꯇꯥꯒꯦ ꯇꯧꯔꯤꯔꯣ ꯑꯩ ꯍꯧꯖꯤꯛꯀꯤꯗꯣ? ꯑꯁ, ꯃꯤꯍꯨꯜꯒꯁꯦ ꯁ꯭ꯋꯥꯏ ꯂꯥꯎꯔꯨꯔꯦ ꯑꯩꯗꯤ꯫" ꯄꯥꯔꯤ ꯋꯥ ꯃꯈꯥ ꯑꯃ ꯇꯥꯔꯝꯗ ꯅꯨꯄꯤꯗꯨꯕꯨ ꯃꯊꯥꯗ ꯐꯠ ꯆꯤꯡꯁꯤꯟꯗꯨꯅ ꯀꯣꯟꯁꯤꯟꯗꯨꯅ ꯊꯝꯈ꯭ꯔꯦ꯫ ꯑꯗꯨꯒ ꯃꯃꯤꯠ ꯎꯏꯁꯤꯟ ꯎꯏꯁꯤꯟꯅ ꯍꯥꯏꯔꯛꯏ, "ꯁꯨꯃꯥꯏ ꯇꯨꯝꯅꯤꯗꯅ, ꯅꯪꯁꯤꯅ ꯑꯩꯕꯨ ꯃꯤꯇꯣꯞ ꯑꯃꯒꯨꯝ ꯈꯜꯂꯤꯕ꯫ ꯑꯩꯁꯤ ꯃꯤꯇꯣꯞ ꯅꯠꯇꯦꯅꯦ, ꯅꯪꯒꯤ ꯅꯄꯨꯔꯣꯏꯕꯅꯤ꯫ ꯇꯨꯝꯃꯨ, ꯇꯨꯝꯃꯨ, ꯅꯃꯤꯠ ꯎꯏꯁꯤꯜꯂꯨ꯫ ꯑꯩꯁꯨ ꯇꯨꯝꯊꯅꯕ ꯇꯧꯒꯦ꯫ ꯋꯥꯔꯦꯅꯦ ꯅꯪꯕꯨ꯫" ꯅꯨꯄꯥꯗꯨꯅ ꯁꯦꯡꯅ ꯋꯥꯔꯦ ꯀꯥꯏꯅ ꯍꯥꯏꯔꯛꯂꯕꯗꯨꯗꯗꯤ ꯇꯅꯧꯕꯤꯁꯨ ꯀꯔꯤ ꯑꯃꯠꯇ ꯍꯥꯏꯕ ꯉꯝꯗ꯭ꯔꯦ꯫ ꯇꯨꯃꯤꯟ ꯑꯗꯨꯝ ꯅꯨꯄꯥꯁꯤꯒꯤ ꯃꯊꯥꯗ ꯇꯨꯝꯕ ꯊꯦꯝꯅꯕ ꯍꯣꯠꯅꯈ꯭ꯔꯦ ꯃꯥꯁꯨ꯫ ꯃꯊꯪꯒꯤ ꯅꯨꯃꯤꯠ ꯑꯌꯨꯛ ꯑꯗꯨꯗ ꯄꯥꯔꯤ ꯍꯛꯆꯥꯡ ꯁꯥꯖꯦꯜ ꯇꯧꯔꯤꯅꯤ ꯍꯥꯏꯗꯨꯅ ꯀꯣꯅꯨꯡꯒꯤ ꯑꯍꯥꯡꯕ ꯖꯒꯥꯗꯨꯗ ꯃꯊꯟꯇ ꯆꯣꯡ ꯐꯟꯕ ꯇꯧꯔꯤ꯫ ꯐꯨꯔꯤꯠꯀ ꯂꯤꯠꯄꯤꯕ ꯅꯠꯇꯦ, ꯈꯨꯗꯩ ꯑꯃꯗꯤ ꯁꯦꯠꯂꯤ꯫ ꯆꯣꯡ ꯐꯟ ꯑꯁꯨꯝ ꯇꯧꯕꯒꯤ ꯃꯁꯥꯗꯨꯁꯨ ꯍꯨꯃꯥꯡꯅ ꯖꯤꯔꯤ ꯖꯤꯔꯤ ꯆꯦꯟꯊꯔꯛꯏ꯫ ꯇꯥꯟꯖꯥꯗꯨꯗ ꯀꯨꯁꯨꯝꯁꯨ ꯍꯦꯛ ꯃꯄꯥꯜꯗ ꯊꯣꯔꯛꯏ꯫ ꯄꯥꯔꯤꯅ ꯇꯧꯔꯤꯕꯗꯨ ꯃꯥꯁꯨ ꯎꯔꯦ꯫ ꯀꯨꯁꯨꯝ ꯋꯥꯈꯜ ꯑꯃ ꯈꯟꯊꯗ ꯃꯥꯒꯤ ꯑꯄꯥꯝꯕꯗꯨꯅ ꯃꯥꯡ ꯊꯥꯈꯤꯗꯨꯅ ꯄꯥꯔꯤꯒꯤ ꯃꯅꯥꯛꯇ ꯇꯞꯂꯤ ꯇꯞꯂꯤ ꯂꯥꯛꯏ꯫ ꯑꯗꯨꯒ ꯂꯥꯞꯇꯛ ꯑꯃꯨꯛ ꯌꯦꯡꯂꯛꯏ꯫ ꯄꯥꯔꯤꯒꯤ ꯐꯖꯔꯕ ꯐꯤꯕꯝ ꯃꯨꯔꯇꯤ, ꯆꯤꯡꯂꯦꯝꯂꯕ ꯁꯛꯇꯝ ꯑꯗꯨ ꯎꯔ ꯎꯔꯒ ꯀꯨꯁꯨꯝꯗꯨ ꯂꯩꯇꯥꯗꯕ ꯁꯨꯝ ꯍꯦꯜꯂꯛꯂꯦ꯫ ꯄ꯭ꯔꯞ ꯄ꯭ꯔꯞ ꯍꯦꯛꯇ ꯆꯪꯁꯤꯟ, ꯏꯀꯥꯏ ꯈꯪꯗꯕꯒꯤ ꯃꯥꯏ ꯑꯗꯨꯒ ꯂꯣꯏꯅꯅ ꯏꯔꯥꯡ ꯃꯤꯅꯣꯛ ꯅꯣꯛꯇꯨꯅ ꯈꯣꯟꯖꯦꯜꯒ ꯅꯧꯊꯔꯗꯨꯅ ꯑꯁꯨꯝ ꯍꯥꯏꯔꯛꯏ, "ꯏꯅꯤꯡꯊꯧ, ꯍꯛꯆꯥꯡ ꯁꯥꯖꯦꯜ ꯇꯧꯕꯗꯨꯕꯨ ꯋꯥꯕꯤꯗ꯭ꯔꯤꯕ꯭ꯔꯣ? ꯁꯥꯃꯨ ꯍꯛꯆꯥꯡ ꯑꯗꯨꯁꯨ ꯍꯨꯃꯥꯡꯅ ꯂꯣꯏꯅ ꯆꯣꯠꯂꯦ꯫ ꯋꯥꯔꯗꯤ ꯉꯥꯏꯍꯥꯛꯁꯨ ꯄꯣꯊꯥꯕꯤꯌꯨ꯫" ꯈꯣꯟꯖꯦꯜ ꯑꯗꯨꯗ ꯄꯥꯔꯤ ꯇꯧꯔꯝꯕꯗꯨ ꯆꯞ ꯂꯦꯞꯂꯒ ꯃꯃꯥꯏ ꯂꯩꯊꯣꯛꯇꯨꯅ ꯌꯦꯡꯂꯛꯏ꯫ ꯑꯗꯨꯕꯨ ꯀꯨꯁꯨꯝ ꯑꯣꯏꯔꯝꯕ ꯑꯗꯨꯗ ꯍꯥꯏꯐꯦꯠꯇꯪ ꯁꯨꯛꯂꯞ ꯇꯧꯔꯝꯂꯒ ꯀꯔꯤ ꯑꯃꯠꯇ ꯈꯨꯝꯂꯝꯗꯕꯤ ꯃꯃꯥꯏ ꯂꯩꯊꯣꯛ ꯑꯃꯨꯛ ꯂꯩꯈ꯭ꯔꯦ꯫ ꯀꯨꯁꯨꯝꯁꯨ ꯅꯨꯄꯤꯅꯤ ꯍꯥꯏꯖꯕꯒꯤ ꯋꯥꯅꯤ, ꯑꯣꯟꯊꯣꯛꯅ ꯂꯦꯝꯖꯈꯤꯗ꯭ꯔꯕꯤ ꯅꯨꯄꯤꯅꯤ꯫ ꯑꯗꯨꯅ ꯑꯅꯝ ꯀꯟꯁꯤꯟ ꯅꯣꯛꯃꯤ ꯅꯣꯛꯃꯤ ꯇꯧ ꯄꯥꯔꯤꯒꯤ ꯅꯥꯛꯇ ꯅꯛꯅ ꯆꯪꯁꯤꯜꯂꯛ ꯃꯈꯨꯠ ꯑꯗꯨ ꯊꯥꯡꯒꯠꯂꯛꯇꯨꯅ ꯄꯥꯔꯤꯒꯤ ꯍꯛꯆꯥꯡ ꯑꯗꯨꯗ ꯁꯣꯛꯀꯦ ꯇꯧꯕꯅꯤ꯫ ꯑꯗꯨꯕꯨ ꯄꯥꯔꯤꯅ ꯌꯥꯝ ꯊꯨꯅ ꯐꯠ ꯍꯟꯗꯣꯛꯈ꯭ꯔꯦ꯫ ꯑꯗꯨꯒ ꯍꯟꯗꯛꯇꯤ ꯃꯥꯁꯨ ꯍꯥꯏꯔꯛꯏ, "ꯀꯩꯗꯧꯔꯤꯕ ꯏꯕꯦꯝꯃ? ꯑꯩꯒꯤ ꯅꯥꯛꯇ ꯂꯥꯛꯄꯤꯕꯗꯤ? ꯀꯔꯤ ꯍꯥꯏꯅꯤꯡꯕ? ꯑꯗꯨꯛ ꯍꯥꯏꯌꯨꯅꯦ꯫" ꯀꯨꯁꯨꯝ ꯈꯖꯤꯛ ꯏꯀꯥꯏꯗꯨꯅ ꯀꯥꯁꯨ ꯇꯧꯏ, ꯑꯗꯨꯕꯨ ꯂꯣꯠꯁꯤꯟꯗꯨꯅ ꯅꯣꯛꯐꯦꯠ ꯈꯨꯝꯂꯛꯏ, "ꯀꯩꯁꯨ ꯊꯣꯏꯗꯣꯛꯄ ꯍꯥꯏꯒꯗꯕ ꯅꯠꯇꯦ꯫" "ꯑꯣ, ꯐꯔꯦꯅꯦ, ꯑꯗꯨꯗꯤ ꯑꯩꯁꯨ ꯋꯥꯔꯦ, ꯆꯠꯂꯒꯦ꯫ ꯁꯣꯝ ꯃꯖꯥ ꯏꯕꯦꯝꯃ ꯂꯩꯕꯤꯌꯨꯀꯣ꯫" ꯋꯥꯗꯣ ꯍꯥꯏꯔꯒ ꯄꯥꯔꯤ ꯃꯥꯏ ꯐꯠ ꯂꯩꯈꯤ, ꯑꯗꯨꯒ ꯈꯣꯡꯀꯥꯞ ꯈꯔ ꯊꯥꯡꯕ ꯍꯧꯈꯤ꯫ ꯑꯗꯨꯕꯨ ꯃꯤꯒꯤ ꯃꯋꯥ ꯃꯄꯨꯔꯣꯏꯕꯅꯤꯒ ꯈꯪꯗꯈꯩ ꯀꯨꯁꯨꯝꯗꯨ ꯇꯧꯒꯦ ꯌꯥꯎꯅ ꯄꯥꯔꯤꯒꯤ ꯇꯨꯡꯗ ꯏꯟꯅꯔꯛ ꯈꯨꯗꯤ ꯊꯤꯕ ꯁꯥꯗꯨꯅ ꯄꯥꯔꯤꯗ ꯍꯦꯛꯇ ꯇꯨꯁꯤꯜꯂꯤ꯫ ꯄꯥꯔꯤꯁꯨ ꯑꯗꯨꯝ ꯇꯧꯔꯛꯀꯅꯤ ꯍꯦꯛ ꯈꯪꯗꯕꯅ ꯈꯣꯡꯐꯝ ꯑꯗꯨ ꯁꯦꯝꯍꯧꯗ꯭ꯔꯦ꯫ ꯑꯗꯨꯅ ꯀꯨꯁꯨꯝꯒ ꯄꯨꯂꯞ ꯍꯦꯛꯇ ꯇꯨꯁꯤꯟꯃꯤꯟꯅꯩ꯫ ꯀꯨꯁꯨꯝ ꯏꯄꯥ ꯄꯥꯈꯠꯁꯤꯟꯅꯩ꯫ "ꯍꯩꯃꯥ, ꯁꯣꯏꯈꯤꯕꯅꯤ, ꯎꯍꯧꯗ ꯇꯧꯕꯅꯤ꯫ ꯑꯁ, ꯑꯃꯣꯠꯄ ꯅꯥꯄꯤ ꯃꯌꯥꯝ ꯄꯛꯂꯦ ꯍꯛꯆꯥꯡꯗꯣ, ꯑꯩ ꯇꯩꯊꯣꯛꯆꯒꯦ" ꯍꯥꯏꯔꯒ ꯇꯥꯟꯖꯥ ꯂꯧꯗꯨꯅ ꯄꯥꯔꯤꯒꯤ ꯃꯁꯥꯗ ꯍꯦꯛꯇ ꯇꯥꯞ ꯄꯥꯏꯔꯦ꯫ ꯃꯗꯨꯗ ꯄꯥꯔꯤ ꯍꯩꯅꯗ꯭ꯔꯗꯨꯅ ꯀꯨꯁꯨꯝꯕꯨ ꯐꯠ ꯏꯟꯊꯣꯛ ꯐꯨꯛ ꯍꯧꯒꯠꯈ꯭ꯔꯦ꯫ "ꯑꯩꯒꯤ ꯇꯥꯂꯣꯏ ꯃꯍꯥꯛ ꯅꯠꯇꯅ ꯑꯇꯣꯞꯄ ꯅꯨꯄꯤ ꯅꯍꯥꯅ ꯇꯥꯞ ꯇꯥꯞ ꯍꯦꯛꯇ ꯁꯣꯛꯄ ꯊꯦꯡꯕ ꯌꯥꯕ ꯑꯩꯒꯤ ꯍꯛꯆꯥꯡ ꯅꯠꯇꯦ꯫" ꯀꯨꯁꯨꯝ ꯄꯥꯔꯤꯒꯤ ꯋꯥꯗꯨꯗ ꯈꯖꯤꯛ ꯄꯩꯊꯣꯛꯏ꯫ ꯑꯗꯨꯒ ꯏꯀꯥꯏ ꯁꯤꯟꯅꯗꯨꯅ ꯇꯞꯂꯤ ꯇꯞꯂꯤꯒ ꯍꯥꯏꯔꯛꯏ, "ꯑꯩꯕꯨ ꯌꯥꯝ ꯂꯦꯝꯖꯗꯕꯤꯒꯨꯝ ꯎꯕꯤꯒꯅꯨ, ꯁꯣꯏꯈꯤꯕꯅꯤ ꯍꯥꯏꯔꯦꯗꯅ꯫" ꯑꯅꯤꯗꯨꯅ ꯑꯗꯨꯝꯅ ꯂꯩꯔꯤꯉꯩ ꯇꯥꯅꯧꯕꯤꯁꯨ ꯍꯦꯛ ꯂꯥꯛꯏ꯫ ꯑꯗꯨꯕꯨ ꯀꯨꯁꯨꯝꯅ ꯄꯥꯔꯤꯒꯤ ꯅꯥꯛꯇ ꯂꯩꯔꯝꯕꯗꯨ ꯎꯕꯗ ꯀꯔꯤꯒꯤꯅꯣ ꯈꯪꯗꯦ, ꯄꯤꯁꯨꯝ ꯈꯪꯁꯨꯛ ꯍꯦꯛ ꯁꯨꯛꯈ꯭ꯔꯦ꯫ ꯀꯨꯁꯨꯝꯅ ꯀꯔꯤ ꯈꯟꯕ, ꯀꯔꯤ ꯇꯧꯕ ꯃꯥ ꯈꯪꯂꯤꯕꯅꯤ꯫ ꯀꯨꯁꯨꯝꯅ ꯄꯥꯔꯤ ꯄꯥꯝꯕꯗꯨꯁꯨ ꯃꯥ ꯈꯪꯕꯅꯤ꯫ ꯑꯗꯨꯅ ꯄ꯭ꯔꯞ ꯄ꯭ꯔꯞ ꯍꯦꯛꯇ ꯃꯥꯁꯨ ꯑꯅꯤꯗꯨꯒꯤ ꯃꯅꯥꯛꯇ ꯆꯪꯂꯛꯏ꯫ ꯀꯩꯗꯧꯕ ꯌꯥꯎꯔꯒꯦ ꯆꯞ ꯆꯞ ꯂꯦꯞꯇꯨꯅ ꯂꯩꯅꯔꯝꯂꯤꯕꯁꯤꯕꯣ?" ꯄꯥꯔꯤ ꯁꯨꯛꯂꯝꯕ ꯃꯥꯏꯊꯣꯡꯗꯨ ꯇꯅꯧꯕꯤ ꯎꯕꯗ ꯐꯠ ꯍꯟꯖꯤꯟꯈ꯭ꯔꯒ ꯅꯣꯛꯐꯦꯠ ꯇꯧꯗꯨꯅ ꯍꯥꯏꯔꯛꯏ, "ꯀꯩꯁꯨ ꯇꯧꯗꯦꯗ ꯁꯅꯥ, ꯍꯛꯆꯥꯡꯁꯤ ꯑꯝꯇ ꯆꯥꯏꯊꯒꯦ ꯂꯥꯛꯑꯣ꯫" ꯑꯅꯤꯗꯨꯅ ꯆꯠꯀꯦ ꯇꯧꯔꯛꯄꯗꯨ ꯎꯕꯗ ꯀꯨꯁꯨꯝꯗꯨ ꯇꯧꯁꯤꯟꯅꯗꯨꯅ ꯃꯈꯥꯗ ꯑꯃꯨꯛ ꯐꯝꯊꯈ꯭ꯔꯦ꯫ "ꯑꯌꯣ ꯃꯥ, ꯈꯣꯡꯁꯤ ꯊꯥꯡꯕ ꯌꯥꯗ꯭ꯔꯦ꯫ ꯌꯥꯝ ꯅꯥꯔꯦ ꯁꯤꯗꯤ꯫ ꯀꯃꯥꯏ ꯇꯧꯅꯤ? ꯑꯩꯗꯤ ꯆꯠꯄ ꯉꯝꯂꯣꯏꯗꯧꯔꯤ꯫ ꯏꯅꯤꯡꯊꯧꯅ ꯃꯇꯦꯡ ꯑꯝꯇ ꯇꯧꯕꯤꯌꯨꯕ꯫" ꯀꯨꯁꯨꯝꯒꯤ ꯈꯗ꯭ꯔꯛꯇꯨ ꯇꯅꯧꯕꯤꯅ ꯈꯪꯂꯗꯨꯅ ꯃꯇꯧꯗꯤ ꯏꯃꯥꯟ ꯃꯥꯟꯗ ꯋꯥꯗꯣ ꯇꯥꯞ ꯑꯣꯛꯂꯒ ꯐꯠ ꯍꯥꯏꯔꯛꯏ, "ꯏꯆꯦ, ꯃꯥꯗꯤ ꯅꯅꯥꯎꯒꯨꯝꯕꯅꯤ꯫ ꯃꯥꯅ ꯏꯆꯦꯗ ꯁꯣꯛ ꯊꯦꯡꯕ ꯇꯧꯍꯩꯗꯦ꯫ ꯃꯥꯗꯤ ꯌꯥꯔꯔꯣꯏ꯫ ꯑꯩ ꯃꯅꯥꯏ ꯑꯃ ꯀꯧꯔꯨꯒꯦ, ꯏꯆꯦꯒꯤ ꯃꯇꯦꯡ ꯄꯥꯡꯅꯅꯕ꯫ ꯂꯥꯏꯅꯤꯡꯊꯧꯁꯨ ꯑꯩꯒꯤ ꯃꯥꯡ ꯊꯥꯕꯤꯔꯣ꯫ ꯆꯠꯂꯁꯤ꯫ ꯍꯛꯆꯥꯡ ꯆꯥꯏꯊꯕꯤꯅꯕ ꯇꯧꯕꯤꯔꯣ꯫ ꯑꯩ ꯊꯧꯔꯥꯡ ꯇꯧꯖꯔꯛꯂꯒꯦ꯫" ꯄꯥꯔꯤ ꯇꯅꯧꯕꯤꯅ ꯍꯥꯏꯕꯒ ꯍꯦꯛꯇ ꯏꯜꯂꯤ꯫ ꯃꯥꯡ ꯊꯥꯗꯨꯅ ꯆꯠꯈ꯭ꯔꯦ꯫ ꯇꯅꯧꯕꯤꯁꯨ ꯀꯨꯁꯨꯝꯗ ꯍꯥꯏꯐꯦꯠ ꯌꯦꯡꯂꯝꯂꯒ ꯆꯠꯈꯤ꯫ ꯀꯨꯁꯨꯝ ꯄ꯭ꯔꯣꯛ ꯄ꯭ꯔꯣꯛ ꯍꯦꯛ ꯆꯥꯛꯅ ꯑꯅꯤꯗꯨꯅ ꯆꯠꯈꯤꯕꯗꯨ ꯌꯦꯡꯂꯒ ꯂꯩꯍꯧꯏ꯫ "ꯏꯁ, ꯃꯤꯅꯥꯏ ꯅꯨꯄꯤ ꯅꯪꯅ ꯎꯁꯤꯠꯇꯕ꯫ ꯑꯩꯒꯤ ꯄꯥꯝꯖꯕ ꯅꯨꯄꯥꯕꯨ ꯅꯪꯒꯤꯁꯨ ꯑꯣꯏꯕ꯫ ꯑꯩꯅ ꯇꯧꯔꯛꯄꯗꯤ ꯌꯦꯡꯉꯣ꯫" ꯁꯣꯝꯗꯅ ꯇꯅꯧꯕꯤ ꯉꯁꯤꯗꯤ ꯈꯝꯕꯟꯕꯣꯏ ꯀꯔꯤꯕꯣꯏ ꯇꯧꯗꯨꯅ ꯄꯩꯊꯣꯛꯂꯤ ꯀꯟꯅ꯫ ꯄꯥꯔꯤꯁꯨ ꯆꯥꯏꯊꯕ ꯂꯣꯏꯔꯒ ꯃꯁꯝ ꯑꯆꯣꯠꯄꯗꯨ ꯇꯩꯊꯣꯛ ꯇꯩꯊꯣꯛꯂꯒ ꯇꯅꯧꯕꯤꯒꯤ ꯅꯥꯛꯇ ꯆꯪꯂꯛꯏ꯫ ꯇꯅꯧꯕꯤ ꯍꯟꯅꯒ ꯌꯦꯡꯗꯦ, ꯊꯕꯛ ꯑꯃ ꯇꯧꯗꯨꯅ ꯂꯩ꯫ "ꯑꯩꯈꯣꯏꯁꯨ ꯆꯠꯅꯕ ꯇꯧꯔꯁꯤ꯫ ꯏꯃꯥꯗꯤ ꯊꯕꯛ ꯇꯧꯕ ꯆꯠꯈ꯭ꯔꯕ꯭ꯔꯥ?" ꯇꯅꯧꯕꯤ ꯈꯨꯝꯗꯦ꯫ ꯄꯥꯔꯤ ꯇꯅꯧꯕꯤꯅ ꯀꯔꯤꯝꯇ ꯈꯨꯝꯂꯛꯇꯕꯗꯨꯗ ꯏꯉꯛ ꯉꯛꯅ ꯅꯨꯄꯤꯁꯤꯒꯤ ꯅꯥꯛꯇ ꯈꯔꯒ ꯆꯪꯁꯤꯟ ꯑꯃꯨꯛ ꯍꯥꯏꯔꯛꯏ, "ꯀꯩꯗꯧꯔꯒꯦ ꯈꯨꯝꯗ꯭ꯔꯤꯁꯤꯕꯣ?" ꯇꯅꯧꯕꯤ ꯄꯥꯔꯤꯗꯗꯤ ꯌꯦꯡꯗ ꯏꯁꯧ ꯃꯆꯥ ꯑꯃ ꯍꯥꯏꯐꯦꯠꯀ ꯂꯥꯡꯂꯞ ꯇꯧꯅ ꯍꯥꯏꯔꯛꯏ, "ꯅꯨꯄꯤ ꯅꯍꯥ ꯑꯇꯣꯞꯄꯒꯤ ꯃꯥꯡꯗ ꯐꯨꯔꯤꯠꯀ ꯂꯤꯠꯇꯅ ꯑꯗꯨꯝ ꯂꯩꯔꯤꯗꯨꯕꯨ ꯂꯥꯏꯅꯤꯡꯊꯧ ꯍꯛꯆꯥꯡ ꯌꯥꯝꯅ ꯐꯩ ꯀꯥꯏꯅꯒ ꯎꯠꯅꯤꯡꯉꯤꯔꯕ? ꯌꯥꯝꯅ ꯍꯩꯅꯖꯗꯦ ꯑꯩꯗꯤ ꯑꯗꯨꯝꯅ ꯇꯧꯕꯗꯣ꯫ ꯌꯥꯝꯅ ꯍꯪꯒꯣꯏꯖꯩ꯫" ꯄꯥꯔꯤ ꯇꯅꯧꯕꯤꯒꯤ ꯋꯥꯗꯨ ꯇꯥꯕꯗ ꯌꯥꯝ ꯉꯛꯅ ꯊꯥꯖꯗꯅ ꯌꯦꯡꯂꯛꯏ꯫ ꯁꯨꯝ ꯌꯦꯡꯂꯝꯕꯗꯒꯤ ꯅꯨꯄꯤꯗꯨꯒꯤ ꯈꯨꯠꯇꯨ ꯇꯥꯞ ꯄꯥꯏ ꯃꯉꯣꯟꯗ ꯑꯣꯟꯁꯤꯟꯍꯜꯂꯤ꯫ ꯑꯗꯨꯒ ꯃꯃꯤꯠ ꯑꯅꯤ ꯈꯨꯖꯤꯜꯂꯞ ꯄꯤꯁꯨꯝ ꯅꯥꯝꯃ ꯏꯟꯈꯠꯇꯨꯅ ꯍꯥꯏꯔꯛꯏ, "ꯀꯩꯅꯣ, ꯏꯁꯧꯒꯁꯨ ꯂꯥꯡꯕ ꯌꯥꯝ ꯍꯩꯌꯦꯗꯅ꯫ ꯀꯩꯗꯧꯔꯕ, ꯀꯩꯗꯧꯔꯕ? ꯑꯩꯅ ꯀꯩꯗꯧꯏ ꯍꯥꯏꯕ ꯍꯧꯖꯤꯛꯀꯤꯗꯣ?" ꯇꯅꯧꯕꯤ ꯈꯨꯝꯗꯦ, ꯃꯆꯤꯟꯗꯨ ꯄꯩꯊꯣꯛꯂꯒ ꯂꯩ꯫ ꯄꯥꯔꯤꯗꯤ ꯃꯇꯧ ꯑꯗꯨꯗ ꯌꯥꯝꯅ ꯅꯣꯛꯅꯤꯡꯂꯤ, ꯑꯗꯨꯕꯨ ꯈꯥꯡꯖꯤꯟꯗꯨꯅ ꯑꯃꯨꯛ ꯍꯥꯏꯔꯛꯏ, "ꯏꯍꯦ, ꯅꯆꯤꯟ ꯃꯆꯥꯗꯨ ꯄꯩꯗ꯭ꯔꯁꯨ ꯑꯗꯨꯝ ꯍꯥꯏꯌꯨ, ꯀꯩꯗꯧꯒꯦ ꯅꯪꯕꯣ? ꯅꯆꯤꯟꯗꯣ ꯁꯦꯡꯅ ꯄꯩꯈꯤꯕ ꯇꯥꯔꯦꯅꯦ꯫ ꯑꯩꯅ ꯀꯩꯗꯧꯏ ꯍꯥꯏꯕꯅꯣ?" ꯇꯅꯧꯕꯤ ꯍꯟꯗꯛꯇꯤ ꯗꯣꯡ ꯍꯦꯛꯇ ꯍꯥꯏꯔꯛꯏ꯫ "ꯍꯧꯖꯤꯛ ꯏꯆꯦ ꯀꯨꯁꯨꯝꯒꯤ ꯃꯥꯡꯗ ꯐꯨꯔꯤꯠ ꯂꯤꯠꯇ ꯂꯩꯔꯝꯂꯤꯕꯗꯨꯅꯤ꯫ ꯃꯗꯨꯕꯨ ꯃꯤꯅ ꯎꯔꯒ ꯀꯩ ꯈꯟꯗꯧꯔꯤꯒꯦ? ꯅꯨꯄꯥꯅ ꯐꯤ ꯀꯣꯝꯕꯁꯦ ꯑꯩ ꯌꯥꯝ ꯍꯩꯅꯖꯗꯦ꯫ ꯃꯥ ꯂꯥꯛꯀꯅꯤꯗꯤ ꯈꯪꯁꯨ ꯈꯪꯗꯅ ꯑꯩꯗꯤ꯫" "ꯍꯣꯏ ꯌꯥꯔꯦ꯫" ꯄꯥꯔꯤ ꯃꯃꯤꯠ ꯈꯨꯖꯤꯜꯂꯞ ꯅꯣꯛꯇꯨꯅ ꯂꯛꯅꯔꯛꯏ꯫ "ꯃꯗꯨꯗ ꯅꯪꯅ ꯑꯗꯨꯛ ꯌꯥꯝ ꯁꯥꯎꯔꯤꯗꯨꯅ ꯀꯩꯒꯤ? ꯈꯝꯕ ꯂꯤꯕ ꯀꯥꯏꯗꯔꯣ ꯅꯪꯒꯤꯁꯦ?" ꯇꯅꯧꯕꯤ ꯍꯟꯗꯛꯇꯤ ꯄꯥꯔꯤ ꯃꯉꯣꯟꯗ ꯐꯠ ꯌꯦꯡꯂꯛꯏ꯫ ꯃꯥꯅ ꯍꯥꯏꯈ꯭ꯔꯤꯕꯁꯤꯡꯗꯨ ꯑꯃꯨꯛ ꯅꯤꯡꯁꯤꯡꯂꯛꯄꯗ ꯑꯃꯨꯛ ꯏꯀꯥꯏꯔꯛꯇꯨꯅ ꯄꯥꯔꯤꯗꯒꯤ ꯊꯩꯗꯨꯅ ꯆꯠꯈꯤꯅꯕ ꯍꯣꯠꯅꯩ꯫ ꯑꯗꯨꯕꯨ ꯄꯥꯔꯤꯅ ꯂꯝꯕꯤ ꯊꯠꯆꯤꯜꯂꯤ꯫ ꯇꯅꯧꯕꯤ ꯃꯃꯥꯏ ꯃꯃꯤꯠꯀ ꯉꯥꯡꯁꯪ ꯉꯥꯡꯈꯩ ꯃꯃꯥꯏ ꯅꯣꯟꯊꯔꯒ ꯂꯩ ꯂꯠ ꯂꯠ ꯇꯧꯅꯁꯨ ꯍꯥꯏꯔꯛꯏ꯫ "ꯑꯩ ꯊꯣꯛꯀꯦꯁꯦ, ꯏꯃꯥꯒꯤ ꯅꯥꯛꯇ ꯆꯠꯂꯨꯒꯦ꯫" ꯄꯥꯔꯤ ꯃꯀꯣꯛꯇꯣ ꯍꯥꯏꯔꯒ, "ꯉꯥꯏꯈꯣ, ꯌꯥꯈꯤꯔꯣꯏ ꯆꯠꯄ, ꯋꯥꯔꯤ ꯂꯣꯏꯗ꯭ꯔꯤ꯫" "ꯀꯣꯟꯅ ꯁꯥꯟꯅꯔꯁꯤꯕ, ꯑꯩ ꯆꯠꯂꯒꯦ꯫" ꯄꯥꯔꯤꯁꯨ ꯍꯟꯗꯛꯇꯤ ꯂꯝꯕꯤꯗꯨ ꯊꯥꯕꯤꯔꯦ꯫ ꯇꯅꯧꯕꯤꯁꯨ ꯇꯥꯟꯖꯥ ꯐꯪꯂꯤꯉꯩ ꯃꯈꯣꯡꯀꯥꯗꯨ ꯒꯝ ꯒꯝ ꯊꯥꯡꯗꯨꯅ ꯆꯠꯈ꯭ꯔꯦ꯫ ꯄꯥꯔꯤ ꯇꯅꯧꯕꯤ ꯇꯥꯅꯕ ꯑꯁꯤꯃꯗꯤ ꯂꯥꯎꯔꯛꯏ꯫ "ꯋꯥꯔꯤ ꯂꯣꯏꯗ꯭ꯔꯤꯀꯣ ꯅꯨꯄꯤ, ꯑꯩꯕꯨ ꯉꯥꯎꯍꯜꯂꯝꯗꯨꯅ ꯂꯃꯈꯥꯡ ꯑꯁꯤ ꯊꯝꯂꯝꯂꯕꯗꯤ ꯅꯪ ꯄꯥꯞ ꯄꯨꯖꯅꯤ ꯍꯩ꯫" ꯇꯅꯧꯕꯤ ꯄꯥꯔꯤꯒꯤ ꯋꯥꯗꯨ ꯇꯥꯔꯒ ꯍꯟꯗꯛꯇꯤ ꯆꯠꯅ ꯆꯠꯅ ꯅꯣꯛꯃꯤ ꯅꯣꯛꯃꯤ ꯇꯧꯔꯛꯂꯤ꯫ ꯑꯉꯥꯎꯕꯅꯤꯗꯀꯣ ꯍꯥꯏꯅꯗꯨ ꯈꯜꯂꯤ꯫ ꯋꯥꯁꯛ ꯆꯦꯠꯄꯅꯤ, ꯍꯥꯏꯗꯣꯛꯈꯤꯕ ꯋꯥ ꯉꯥꯛꯄꯅꯤ ꯍꯥꯏꯅ ꯁꯣꯟꯅꯔꯝꯂꯤꯕ ꯅꯤꯡꯊꯧ ꯑꯁꯤꯒꯤ ꯊꯃꯣꯏꯕꯨ ꯉꯁꯤꯗꯤ ꯃꯤꯉꯝꯖꯗꯕꯤ ꯇꯨꯁꯣꯟꯕꯤ ꯃꯥꯅ ꯈꯨꯗꯨꯝ ꯆꯟꯈ꯭ꯔꯦꯗꯣ꯫ ꯃꯇꯧ ꯑꯅꯤꯗꯣ ꯀꯌꯥꯗꯤ ꯍꯦꯛ ꯅꯨꯡꯁꯤꯔꯤ, ꯃꯄꯥꯜ ꯊꯣꯡꯗꯅ ꯀꯔꯤꯁꯨ ꯈꯟꯅꯗ ꯁꯥ ꯂꯩꯅꯔꯤꯕ꯫ ꯑꯁꯨꯝꯅ ꯄꯥꯔꯤ ꯍꯣꯏꯁꯨ ꯀꯣꯔꯧ ꯅꯤꯡꯊꯧꯒꯤ ꯀꯣꯅꯨꯡ ꯊꯥꯗꯣꯛꯂꯝ ꯑꯃꯨꯛ ꯃꯥꯒꯤ ꯀꯣꯅꯨꯡ ꯃꯥꯏꯀꯩ ꯄꯥꯡꯂꯛꯂꯤ꯫ ꯆꯠꯂꯝꯗꯥꯏ ꯇꯅꯧꯕꯤ ꯃꯃꯥꯕꯨ ꯑꯋꯥꯕ ꯋꯥꯈꯜ ꯈꯟꯒꯅꯨ, ꯋꯥꯈꯜ ꯅꯨꯡꯉꯥꯏꯅ ꯂꯩꯌꯨ ꯍꯥꯏꯅ ꯇꯠꯇꯅ ꯍꯥꯏꯖꯔꯝꯃꯤ꯫ ꯑꯍꯤꯡꯕꯤꯗꯁꯨ ꯃꯃꯥꯕꯨ ꯁꯦꯟꯅꯕꯤꯌꯨꯀꯣ ꯏꯇꯥ ꯍꯥꯏꯖꯔꯝꯃꯤ꯫ ꯁꯅꯥꯔꯩꯁꯨ ꯄꯥꯔꯤꯅ ꯃꯆꯥꯅꯨꯄꯤꯕꯨ ꯑꯗꯨ ꯈꯟꯖꯕꯗꯨ ꯎꯕꯗ ꯃꯊꯃꯣꯏ ꯄꯦꯟꯖꯅ ꯂꯩꯍꯧꯔꯤ꯫ ꯀꯣꯔꯧ ꯅꯤꯡꯊꯧ ꯍꯣꯏꯁꯨ ꯃꯄꯥꯜ ꯊꯣꯡꯗ ꯑꯗꯨꯛ ꯑꯐ ꯁꯥꯗꯨꯅ ꯃꯣꯏꯕꯨ ꯊꯤꯟꯗꯣꯔꯛꯄꯅꯤ꯫ ꯀꯨꯁꯨꯝꯗꯤ ꯃꯄꯥꯜ ꯊꯣꯡꯗ ꯅꯣꯛꯂꯕꯁꯨ ꯃꯊꯃꯣꯏꯗꯗꯤ ꯍꯨ ꯐꯨꯝꯗꯨꯅ ꯂꯩꯍꯧꯔꯤꯕꯅꯤ꯫ ꯑꯁꯨꯝꯅ ꯅꯣꯡꯃ ꯅꯤꯅꯤ ꯑꯃꯗꯤ ꯍꯧꯖꯤꯟꯈ꯭ꯔꯦ꯫ ꯄꯥꯔꯤꯁꯨ ꯅꯣꯡꯃ ꯅꯤꯅꯤ ꯑꯁꯤꯗꯤ ꯃꯊꯧ ꯌꯥꯝꯅ ꯆꯤꯜꯂꯤ, ꯉꯥꯏꯍꯥꯛꯇ ꯄꯣꯊꯥꯕ ꯁꯪꯖꯗꯦ꯫ ꯅꯨꯃꯤꯗꯥꯡ ꯑꯃꯅꯤ꯫ ꯅꯍꯥꯟ ꯃꯈꯣꯏꯒꯤ ꯁꯒꯣꯜ ꯂꯥꯟꯃꯤ ꯈꯔ ꯀꯣꯔꯧ ꯅꯤꯡꯊꯧꯒꯤ ꯃꯤꯅ ꯍꯥꯠꯂꯝꯈꯤꯕꯗ ꯌꯥꯎꯕ ꯂꯥꯟꯃꯤ ꯑꯃ ꯐꯥꯔꯨꯗꯨꯅ ꯄꯨꯔꯛꯏ꯫ ꯃꯅꯥꯏ ꯑꯅꯤꯅ ꯅꯨꯄꯥꯗꯨꯕꯨ ꯃꯁꯥ ꯁꯥꯒꯟꯗ ꯄꯥꯏꯗꯨꯅ ꯁꯣꯔꯣ ꯁꯣꯔꯣ ꯆꯤꯡꯂꯒ ꯄꯥꯔꯤꯒꯤ ꯃꯥꯡꯗ ꯊꯝꯃꯤ꯫ ꯅꯨꯄꯥꯗꯨꯁꯨ ꯃꯃꯥꯏ ꯃꯃꯤꯠꯀ ꯄꯨꯝꯀꯥꯏꯅꯤ, ꯃꯣꯏꯅ ꯅꯦꯠꯄ ꯀꯥꯎꯕ ꯇꯧꯕꯒꯤ꯫ ꯄꯥꯔꯤ ꯃꯃꯤꯠ ꯑꯗꯨ ꯈꯥꯅ ꯍꯤꯡꯆꯥꯕ ꯑꯃꯒꯤ ꯁꯛꯂꯣꯟ ꯂꯧꯗꯨꯅ ꯃꯥꯡꯗ ꯂꯩꯔꯤꯕ ꯅꯨꯄꯥ ꯑꯁꯤꯗ ꯌꯦꯡꯂꯛꯏ, ꯑꯗꯨꯒ ꯈꯣꯟꯖꯦꯜ ꯑꯗꯨ ꯋꯥꯡꯅ ꯍꯥꯏꯔꯛꯏ, "ꯍꯩ, ꯃꯤꯊꯤꯕꯣꯡ ꯃꯤꯇꯝꯕ, ꯃꯤꯒꯤ ꯃꯔꯜ ꯄꯥꯝꯃ ꯁꯥ, ꯑꯐ ꯐꯠꯇ ꯍꯥꯏꯕꯗꯨ ꯈꯟꯕ ꯉꯝꯗ꯭ꯔꯦꯅꯦ ꯅꯣꯏ꯫ ꯁꯤꯒꯤ ꯅꯈꯨꯠꯁꯤ ꯅꯠꯇ꯭ꯔꯥ ꯑꯩꯒꯤ ꯏꯅꯥꯏꯕꯨ ꯍꯥꯠꯂꯝꯗꯨꯅ ꯁꯅꯥ ꯃꯨꯟꯈꯤꯕꯗꯣ? ꯈꯪꯉꯣꯏꯗ꯭ꯔꯗꯣ?" ꯍꯥꯏꯔꯒ ꯃꯥꯒꯤ ꯅꯥꯀꯜꯗ ꯂꯦꯞꯇꯨꯅ ꯂꯩꯔꯤꯕ ꯃꯅꯥꯏ ꯑꯗꯨꯗꯒꯤ ꯊꯥꯡꯁꯥꯡ ꯑꯗꯨ ꯇꯥꯞ ꯂꯧꯔꯒ ꯐꯟ ꯆꯣꯡꯁꯤꯟ ꯅꯨꯄꯥ ꯑꯗꯨꯒꯤ ꯌꯦꯠ ꯊꯪꯕ ꯈꯨꯠ ꯑꯗꯨ ꯀꯛꯈ꯭ꯔꯦ꯫ ꯈꯨꯗꯛ ꯑꯗꯨꯗ ꯏ ꯃꯌꯥꯝ ꯑꯃ ꯀꯥꯞꯊꯣꯔꯛꯏ꯫ ꯃꯗꯨꯅ ꯄꯥꯔꯤꯒꯤ ꯃꯁꯥꯗ ꯑꯃꯗꯤ ꯃꯥꯏꯗꯁꯨ ꯏ ꯆꯣꯡꯂꯛꯏ꯫ ꯅꯨꯄꯥ ꯑꯗꯨ ꯆꯩꯅꯥꯗꯨꯅ ꯂꯥꯎ ꯈꯣꯡꯗꯨꯅ ꯊꯔꯣ ꯊꯔꯣ ꯑꯣꯜꯂꯒ ꯂꯩ꯫ ꯑꯀꯛꯄ ꯃꯈꯨꯠ ꯑꯗꯨꯁꯨ ꯃꯅꯥꯛꯇꯨꯗ ꯇꯥꯔꯤ꯫ ꯌꯦꯡꯍꯩꯕ ꯐꯤꯕꯝ ꯅꯠꯇꯦ ꯂꯩꯔꯤꯕꯗꯣ꯫ ꯄꯥꯔꯤꯅ ꯅꯨꯄꯥ ꯑꯗꯨ ꯄꯨꯊꯣꯛꯈ꯭ꯔꯣ ꯍꯥꯏꯅ ꯏꯪꯒꯤꯠ ꯇꯧꯔꯛꯏ꯫ ꯂꯩꯔꯤꯕ ꯃꯅꯥꯏꯁꯤꯡ ꯑꯗꯨꯁꯨ ꯋꯥ ꯑꯝꯇ ꯍꯥꯏꯅꯗ ꯏ ꯅꯥꯏ ꯇꯥꯔꯕ ꯅꯨꯄꯥ ꯑꯗꯨꯒ ꯑꯀꯛꯄ ꯈꯨꯠ ꯑꯗꯨꯁꯨ ꯄꯥꯏꯗꯨꯅ ꯑꯃꯨꯛ ꯁꯣꯔꯣ ꯁꯣꯔꯣ ꯆꯤꯡꯂꯒ ꯄꯨꯊꯣꯛꯈ꯭ꯔꯦ꯫ ꯄꯥꯔꯤ ꯃꯃꯤꯠ ꯃꯅꯥ ꯉꯥꯡꯁꯪ ꯉꯥꯡꯈꯩ ꯁꯣꯔ ꯑꯗꯨ ꯐꯤ ꯐꯤ ꯍꯣꯟꯗꯨꯅ ꯂꯦꯞꯂꯒ ꯂꯩ꯫ ꯑꯗꯨꯕꯨ ꯇꯥꯟꯖꯥꯗꯨꯗ ꯇꯅꯧꯕꯤꯁꯨ ꯊꯣꯡꯗꯣ ꯍꯥꯡꯂꯒ ꯍꯦꯛ ꯆꯪꯂꯛꯏ꯫ ꯄꯥꯔꯤ ꯃꯃꯥꯏꯗꯤ ꯂꯩꯊꯣꯔꯛꯇ ꯑꯁꯥꯎꯕꯗꯨꯅ ꯍꯟꯅ ꯇꯨꯅꯒ ꯌꯦꯡꯗꯕꯤ ꯈꯪꯂꯥꯎ ꯂꯥꯎꯗꯨꯅ ꯍꯥꯏꯔꯛꯏ, "ꯍꯩ, ꯀꯅꯥ? ꯑꯩꯒꯤ ꯑꯌꯥꯕ ꯌꯥꯎꯗ ꯆꯪꯂꯛꯂꯤꯕ? ꯑꯩꯒꯤ ꯅꯥꯛꯇ ꯍꯧꯖꯤꯛ ꯀꯅꯥꯝꯇ ꯊꯥꯖꯤꯜꯂꯛꯀꯅꯨ ꯍꯥꯏꯈꯤꯕ ꯅꯠꯇ꯭ꯔꯣ? ꯂꯝꯍꯦꯟ ꯇꯨꯍꯦꯟꯕ ꯁꯥꯔꯗꯅ!" ꯍꯦꯛ ꯆꯪꯂꯛꯄꯒ ꯄꯥꯔꯤꯅ ꯈꯪꯂꯥꯎ ꯂꯥꯎꯔꯛꯄꯗꯨꯗ ꯇꯅꯧꯕꯤꯗꯤ ꯈꯪꯄ꯭ꯔꯦꯛ ꯈꯪꯗꯨꯅ ꯃꯁꯥꯗꯨ ꯆꯣꯡꯏ꯫ ꯍꯥꯏꯐꯦꯠ ꯀꯤꯔꯞ ꯇꯧꯅ ꯈꯣꯟꯖꯦꯜ ꯑꯗꯨ ꯏꯇꯞ ꯇꯞꯅ ꯍꯥꯏꯔꯛꯏ, "ꯑꯩꯅꯤ꯫" ꯄꯥꯔꯤ ꯃꯃꯥꯏ ꯐꯠ ꯂꯩꯊꯣꯔꯛꯇꯨꯅ ꯌꯦꯡꯂꯛꯏ꯫ ꯑꯗꯨꯕꯨ ꯑꯁꯥꯎꯕꯅ ꯈꯨꯗꯨꯝ ꯆꯟꯁꯤꯜꯂꯨꯔꯕ ꯋꯥꯈꯜ ꯊꯃꯣꯏ ꯑꯗꯨ ꯅꯨꯄꯤ ꯑꯁꯤ ꯎꯔꯨꯕꯇꯗ ꯇꯞꯅ ꯇꯞꯅ ꯏꯪꯊꯕ ꯍꯧꯔꯛꯂꯤ꯫ ꯇꯅꯧꯕꯤ ꯑꯃꯨꯛꯀꯁꯨ ꯈꯪꯏ, ꯄꯥꯔꯤꯅ ꯃꯃꯥꯏꯗ ꯑꯃꯗꯤ ꯃꯁꯥꯗ ꯇꯩꯔꯤꯕ ꯏ ꯑꯗꯨ ꯎꯕꯗ꯫ ꯃꯥꯗꯤ ꯀꯤꯈꯤꯕꯅ ꯋꯥ ꯂꯥꯡ ꯉꯥꯡꯗ ꯌꯦꯡꯂꯒ ꯂꯩꯈ꯭ꯔꯦ꯫ ꯄꯥꯔꯤ ꯅꯣꯛꯐꯦꯠ ꯇꯧꯅ ꯅꯨꯄꯤꯁꯤꯒꯤ ꯅꯥꯛꯇ ꯆꯪꯁꯤꯜꯂꯛꯏ꯫ ꯑꯗꯨꯕꯨ ꯇꯅꯧꯕꯤ ꯑꯀꯤꯕꯗꯨꯅ ꯇꯨꯡꯂꯣꯝꯗ ꯃꯁꯥꯗꯨ ꯍꯟꯗꯣꯛꯏ꯫ ꯄꯥꯔꯤ ꯃꯇꯧ ꯑꯗꯨꯗ ꯆꯞ ꯂꯦꯞꯇꯨꯅ ꯁꯨꯛꯂꯞ ꯌꯦꯡꯂꯛꯏ꯫ "ꯀꯩ ꯍꯥꯏꯅꯤꯡꯒꯦ ꯅꯪꯕꯨ ꯑꯩꯉꯣꯟꯗ?" ꯇꯅꯧꯕꯤ ꯈꯨꯝꯕꯗꯤ ꯈꯨꯝꯗꯦ, ꯑꯗꯨꯕꯨ ꯍꯥꯏꯅꯤꯡꯉꯥꯏ ꯂꯩꯇꯦ ꯍꯥꯏꯕꯒꯨꯝ ꯃꯀꯣꯛꯇꯨ ꯇꯞꯅ ꯍꯥꯏꯖꯩ꯫ ꯄꯥꯔꯤ ꯈꯣꯟꯖꯦꯜ ꯑꯗꯨ ꯇꯞꯊꯅ ꯋꯥ ꯃꯈꯥ ꯇꯥꯔꯛꯏ꯫ "ꯀꯤꯔꯤꯕ꯭ꯔꯣ ꯅꯪꯕꯨ? ꯀꯤꯒꯅꯨꯗ, ꯑꯩꯅꯤꯅꯦ ꯅꯪꯕꯨ꯫ ꯑꯩ ꯀꯩꯁꯨ ꯇꯧꯗꯦꯀꯣ꯫ ꯍꯧꯖꯤꯛꯀꯤꯗꯨꯗꯤ ꯑꯇꯣꯞꯄ ꯃꯤ ꯑꯣꯏꯔꯝꯒꯦ ꯈꯟꯗꯨꯅ ꯇꯧꯈꯤꯕꯅꯤ꯫ ꯍꯥꯏꯒꯗꯕ ꯂꯩꯇ꯭ꯔꯕꯗꯤ ꯍꯧꯖꯤꯛꯀꯤꯗꯤ ꯊꯣꯛꯈ꯭ꯔꯣ꯫ ꯉꯥꯏꯍꯥꯛ ꯂꯩꯔꯒ ꯑꯩ ꯑꯃꯨꯛ ꯂꯥꯛꯀꯦꯀꯣ꯫ ꯆꯠꯂꯣ, ꯆꯠꯂꯣ꯫" ꯇꯅꯧꯕꯤ ꯀꯔꯤꯃꯠꯇ ꯈꯨꯝꯂꯝꯗ꯭ꯔꯦ꯫ ꯃꯃꯤꯠꯅ ꯐꯂꯞꯇꯃꯛ ꯌꯦꯡꯂꯝꯂꯒ ꯄ꯭ꯔꯞ ꯄ꯭ꯔꯞ ꯀꯥꯗꯨꯗꯒꯤ ꯊꯣꯛꯈꯤ꯫ ꯄꯥꯔꯤ ꯅꯨꯄꯤ ꯑꯗꯨ ꯍꯦꯛ ꯊꯣꯛꯈꯤꯕꯒ ꯁꯛꯐꯝ ꯑꯃꯗ ꯐꯠ ꯑꯃꯨꯛ ꯑꯣꯟꯈ꯭ꯔꯦ꯫ ꯊꯣꯡꯗꯨ ꯄ꯭ꯔꯞ ꯄ꯭ꯔꯞ ꯂꯣꯟꯁꯤꯜꯂꯒ ꯃꯊꯟꯇ ꯀꯥꯗꯨꯗ ꯇꯨꯃꯤꯟ ꯐꯝꯂꯛꯏ꯫ ꯅꯨꯃꯤꯗꯥꯡꯅꯤ꯫ ꯆꯥꯛ ꯇꯣꯛꯅꯔꯕ ꯃꯇꯨꯡꯅꯤ꯫ ꯇꯅꯧꯕꯤ ꯃꯥꯕꯨ ꯁꯦꯟꯕꯤ ꯃꯅꯥꯏ ꯅꯨꯄꯤ ꯑꯗꯨꯒ ꯋꯥꯔꯤ ꯁꯥꯟꯅꯗꯨꯅ ꯂꯩꯔꯤ꯫ ꯉꯁꯥꯏ ꯃꯥꯅ ꯎꯈꯤꯕ ꯄꯥꯔꯤꯒꯤ ꯑꯁꯥꯎꯕꯒꯤ ꯃꯥꯏꯊꯣꯡ ꯑꯗꯨ ꯍꯧꯖꯤꯛꯁꯨ ꯃꯥꯒꯤ ꯃꯤꯠꯇ ꯑꯗꯨꯃꯛ ꯁꯪ ꯁꯪꯅ ꯎꯔꯒ ꯂꯩꯔꯤꯕꯅꯤ꯫ "ꯏꯇꯥ, ꯂꯥꯏꯅꯤꯡꯊꯧ ꯑꯁꯤꯕꯨ ꯃꯤꯍꯥꯠ ꯇꯨꯍꯥꯠꯄ ꯌꯥꯝꯅ ꯇꯧꯕ꯭ꯔꯥ?" "ꯑꯩꯈꯣꯏꯒꯤ ꯏꯅꯤꯡꯊꯧ ꯃꯥꯗꯤ ꯃꯗꯨꯒꯨꯝꯕ ꯇꯧꯗꯕꯅꯤ, ꯁꯅꯥ ꯏꯕꯦꯝꯃ꯫ ꯃꯔꯥꯜ ꯂꯩꯕꯁꯤꯡꯗ ꯆꯩꯔꯥꯛ ꯄꯤꯕꯗꯨ ꯈꯛꯇꯅꯦ ꯃꯥꯗꯤ꯫ ꯏꯅꯤꯡꯊꯧꯗꯤ ꯃꯤ ꯍꯥꯠꯇꯦ꯫ ꯑꯗꯣ ꯀꯩꯗꯧꯔꯒꯦ ꯁꯤ ꯍꯪꯂꯤꯕꯕꯣ?" "ꯁꯨꯝ ꯅꯤꯡꯊꯧ ꯃꯈꯣꯏꯗꯤ ꯑꯉꯝꯕꯅꯤꯗꯅ, ꯃꯣꯏꯅ ꯈꯟꯕꯅ ꯆꯨꯝꯃꯤ ꯍꯥꯏꯕ ꯋꯥꯈꯜ ꯑꯗꯨꯗ ꯍꯤꯡꯕꯅꯤ, ꯑꯗꯨꯒꯤ ꯍꯪꯕꯅꯤ꯫ ꯑꯇꯩꯒꯤꯗꯤ ꯈꯪꯗꯦ, ꯁꯅꯥ ꯏꯕꯦꯝꯃꯗꯗꯤ ꯏꯅꯤꯡꯊꯧ ꯑꯁꯦ ꯄꯨꯡꯂꯨꯞ ꯂꯨꯞꯂꯕ ꯃꯥꯜꯂꯦ꯫ ꯍꯧꯖꯤꯛꯇꯤ ꯅꯣꯡꯃꯇ ꯁꯅꯥ ꯏꯕꯦꯝꯃꯗ ꯋꯥ ꯀꯟꯅꯁꯨ ꯉꯥꯡꯈꯤꯗ꯭ꯔꯦ꯫ ꯅꯨꯡꯁꯤꯕ ꯃꯤꯠꯌꯦꯡꯒ ꯂꯣꯏꯅꯅ ꯅꯨꯡꯁꯤꯕ ꯋꯥꯍꯩ ꯍꯥꯏꯗꯨꯅ ꯊꯝꯂꯤꯕꯁꯤꯅꯤ꯫" ꯇꯅꯧꯕꯤ ꯅꯣꯛꯐꯦꯠꯇꯃꯛ ꯇꯧꯔꯛꯏ꯫ ꯑꯗꯨꯝꯅ ꯂꯩꯔꯤꯉꯩ ꯃꯅꯥꯏ ꯅꯨꯄꯤ ꯑꯃ ꯆꯪꯂꯛ ꯑꯁꯨꯝꯅ ꯍꯥꯏꯔꯤ꯫ "ꯁꯅꯥ ꯏꯕꯦꯝꯃꯕꯨ ꯏꯅꯤꯡꯊꯧꯅ ꯂꯩꯀꯣꯜꯗ ꯂꯥꯛꯑꯣ ꯇꯥꯛꯄꯤꯔꯛꯏ ꯍꯧꯖꯤꯛꯃꯛ꯫" ꯋꯥꯗꯨꯗ ꯇꯅꯧꯕꯤ ꯏꯉꯛ ꯉꯛꯆꯩ꯫ "ꯍꯥ? ꯂꯩꯀꯣꯜꯗ? ꯀꯔꯤꯒꯤ ꯑꯩꯗꯤ? ꯂꯥꯏꯅꯤꯡꯊꯧꯕꯨ ꯂꯩꯀꯣꯜꯗ ꯂꯩꯍꯧꯔꯤꯕ꯭ꯔꯥ?" "ꯂꯩꯍꯧꯔꯤ, ꯁꯅꯥ ꯏꯕꯦꯝꯃ꯫" "ꯑꯣ, ꯌꯥꯔꯦ, ꯌꯥꯔꯦ, ꯑꯗꯨꯗꯤ ꯅꯪꯁꯨ ꯊꯣꯛꯈ꯭ꯔꯣ꯫" ꯂꯩꯀꯣꯜ ꯍꯥꯏꯔꯛꯄꯗꯨꯗ ꯃꯥꯒꯤ ꯃꯅꯥꯛꯇ ꯂꯩꯔꯤꯕ ꯃꯅꯥꯏ ꯁꯦꯟꯕꯤ ꯑꯗꯨ ꯅꯣꯛꯂꯗꯨꯅ ꯇꯅꯧꯕꯤꯗ ꯂꯛꯅꯔꯛꯏ꯫ "ꯂꯩꯀꯣꯜ ꯍꯥꯏꯔꯒ ꯑꯩꯗꯤ ꯋꯥꯔꯤ ꯑꯃꯕꯨ ꯅꯤꯡꯁꯤꯡꯂꯛꯏꯗ꯫" ꯇꯅꯧꯕꯤ ꯏꯀꯥꯏꯗꯨꯅ, "ꯑꯁ, ꯅꯣꯏꯁꯤꯗꯤꯅꯦ, ꯑꯗꯨꯝ ꯂꯛꯅꯔꯅꯨ ꯍꯥꯏꯕꯅꯦꯃꯤ꯫" ꯑꯁꯨꯝꯅ ꯇꯅꯧꯕꯤ ꯂꯩꯀꯣꯜꯂꯣꯝꯗ ꯂꯥꯛꯂꯦ꯫ ꯉꯁꯤꯗꯤ ꯊꯥꯕꯜꯁꯨ ꯌꯥꯝꯅ ꯐꯩ, ꯄꯨꯔꯅꯤꯃꯥ ꯃꯌꯥ ꯌꯧꯁꯤꯜꯂꯛꯄꯒꯤ ꯑꯣꯏꯕ ꯇꯥꯏ꯫ ꯃꯈꯣꯡ ꯑꯗꯨ ꯒꯝ ꯒꯝ ꯊꯥꯡꯗꯨꯅ ꯂꯥꯛꯄꯅꯤ꯫ ꯑꯀꯣꯏꯕꯗꯨ ꯀꯣꯏꯌꯦꯡ ꯌꯦꯡꯖꯩ, ꯑꯗꯨꯕꯨ ꯄꯥꯔꯤ ꯂꯩꯕ ꯎꯗꯦ꯫ ꯑꯁꯨꯝ ꯌꯦꯡꯂꯛꯄꯗ ꯎꯔꯦ, ꯍꯧꯖꯤꯛꯇ ꯅꯍꯥꯟ ꯅꯣꯡꯃ ꯄꯥꯔꯤꯒ ꯃꯥꯒꯅ ꯂꯦꯞꯃꯤꯟꯅꯈꯤꯕ ꯎꯖꯥꯎ ꯑꯗꯨꯒꯤ ꯃꯈꯥꯗ ꯄꯥꯔꯤꯅ ꯐꯝꯗꯨꯅ ꯂꯩꯔꯤꯕꯗꯨ꯫ ꯇꯅꯧꯕꯤ ꯁꯣꯠ ꯁꯣꯠ ꯄꯥꯔꯤꯒꯤ ꯅꯥꯛꯇ ꯆꯪꯂꯛꯏ꯫ ꯅꯨꯄꯥ ꯑꯗꯨꯒꯤ ꯃꯥꯡꯗ ꯂꯦꯞꯂꯔꯦ꯫ ꯄꯥꯔꯤ ꯃꯃꯤꯠ ꯎꯏꯁꯤꯟꯗꯨꯅ ꯂꯩꯔꯝꯃꯤ꯫ ꯅꯨꯄꯤꯗꯨ ꯂꯥꯛꯂꯦ ꯈꯪꯂꯕ꯭ꯔꯥ? ꯎꯏꯁꯤꯜꯂꯝꯕ ꯃꯃꯤꯠ ꯑꯅꯤꯗꯨ ꯇꯞꯅ ꯄꯥꯡꯊꯣꯔꯛꯏ꯫ ꯑꯗꯨꯒ ꯅꯨꯄꯤ ꯑꯁꯤꯗ ꯌꯦꯡꯂꯛꯏ꯫ ꯑꯁꯨꯝ ꯋꯥꯗꯤ ꯍꯥꯏꯔꯛꯇꯦ꯫ ꯇꯥꯅꯧꯕꯤ ꯇꯥꯇꯨ ꯇꯥꯇꯨ ꯂꯦꯞꯂꯤ꯫ ꯄꯔꯤꯅ ꯋꯥ ꯉꯥꯡꯂꯛꯇꯕꯗꯨꯗ ꯃꯥꯅ ꯍꯥꯟꯅ ꯍꯪꯂꯛꯏ, "ꯂꯩꯀꯣꯜꯁꯤꯗ ꯑꯩꯕꯨ ꯀꯧꯔꯤꯕꯕꯨ ꯀꯩ ꯍꯥꯏꯕꯤꯒꯗꯕꯅꯣ?" ꯄꯥꯔꯤ ꯈꯨꯝꯂꯛꯇꯦ꯫ ꯇꯥꯅꯧꯕꯤꯒꯤ ꯈꯨꯗꯥꯡꯗꯨ ꯄꯥꯏꯗꯨꯅ ꯆꯤꯡꯊ ꯃꯥꯒꯤ ꯅꯥꯛꯇ ꯐꯝꯊꯍꯜꯂꯤ꯫ ꯇꯥꯅꯧꯕꯤꯁꯨ ꯍꯣꯏ ꯃꯥꯏ ꯍꯥꯏꯗ ꯇꯧꯔꯤꯕꯗꯨ ꯌꯥꯏ꯫ ꯄꯥꯔꯤ ꯅꯨꯄꯤꯁꯤꯒꯤ ꯇꯝꯄꯥꯛꯇ ꯃꯣꯟ ꯈꯥꯡꯅꯗꯨꯅ ꯇꯞꯅ ꯍꯤꯞꯊꯔꯛꯏ꯫ ꯑꯗꯨꯒ ꯁꯨꯡꯅꯣꯛ ꯅꯣꯛꯇꯕꯤ ꯅꯨꯄꯤ ꯑꯁꯤꯗ ꯌꯦꯡꯗꯨꯅ ꯍꯥꯏꯔꯛꯏ, "ꯍꯧꯖꯤꯛꯁꯨ ꯅꯪ ꯑꯩꯕꯨ ꯀꯤꯔꯤꯕ꯭ꯔꯥ, ꯁꯅꯥ?" ꯇꯥꯅꯧꯕꯤ ꯇꯞꯅ ꯈꯨꯝꯂꯛꯏ, "ꯑꯃꯨꯛꯁꯨ ꯀꯤꯖꯩ, ꯑꯃꯨꯛꯁꯨ ꯀꯤꯗꯦ꯫" ꯋꯥꯗꯨꯗ ꯄꯥꯔꯤ ꯇꯞꯅ ꯅꯣꯛꯂꯛꯏ꯫ "ꯑꯩꯕꯨ ꯍꯤꯡꯆꯥꯕ ꯑꯃꯒꯨꯝ ꯅꯪꯅ ꯎꯕꯗꯣ ꯎꯔꯅꯨꯅꯦ꯫ ꯑꯩꯁꯦ ꯌꯥꯝ ꯐꯕꯅꯦ, ꯅꯪꯅ ꯈꯪꯗ ꯇꯧꯔꯤꯅꯦ꯫ ꯅꯪꯅ ꯀꯤꯔꯤꯕꯗꯣ ꯍꯧꯖꯤꯛ ꯑꯩꯅ ꯈꯨꯗꯛꯁꯤꯗ ꯀꯣꯛꯍꯟꯒꯦ ꯌꯦꯡꯉꯣ꯫" ꯇꯥꯅꯧꯕꯤ ꯇꯊꯛ ꯇꯊꯛ ꯅꯨꯄꯥ ꯑꯁꯤꯗ ꯌꯦꯡꯗꯨꯅ ꯍꯥꯏꯔꯛꯏ, "ꯑꯦ, ꯀꯔꯝꯅ ꯀꯣꯛꯍꯟꯗꯧꯔꯤꯕ?" "ꯑꯩꯁꯦ ꯅꯪꯒꯤ ꯅꯄꯨꯔꯣꯏꯕꯅꯤ ꯍꯥꯏꯅ ꯇꯥꯛꯂꯒꯦ ꯉꯁꯤꯗꯤ꯫" ꯏꯄꯪ ꯄꯪꯕꯤ ꯇꯥꯅꯧꯕꯤꯅꯤ ꯅꯨꯄꯥꯗꯨꯒꯤ ꯋꯥꯗꯨ ꯂꯧꯁꯤꯟꯕ ꯉꯝꯗ꯭ꯔꯗꯨꯅ ꯁꯨꯛꯂꯒ ꯍꯥꯏꯔꯛꯏ, "ꯑꯁ, ꯀꯔꯤꯅꯣ? ꯃꯊꯣꯡ ꯃꯔꯝ ꯑꯃ ꯈꯪꯗꯦ ꯋꯥꯅꯣ꯫ ꯀꯔꯤ ꯍꯥꯏꯅꯣ ꯑꯗꯨꯕꯣ?" ꯅꯨꯄꯤꯗꯨꯒꯤ ꯏꯄꯪ ꯄꯪꯖꯕ ꯃꯇꯧꯗꯨꯗ ꯄꯥꯔꯤ ꯉꯁꯤꯗꯤ ꯈꯣꯟꯖꯦꯜ ꯊꯣꯛꯅ ꯅꯣꯛꯊꯣꯔꯛꯂꯦ꯫ ꯇꯥꯅꯧꯕꯤꯗꯤ ꯄꯥꯔꯤꯅ ꯑꯗꯨꯝꯅ ꯅꯣꯛꯄꯗꯨ ꯑꯃꯨꯛꯇ ꯎꯗ꯭ꯔꯤꯕꯅ ꯃꯌꯥ ꯀꯥꯗꯨꯅ ꯌꯦꯡꯖꯩ꯫ ꯌꯦꯡꯅ ꯌꯦꯡꯅ ꯃꯥꯁꯨ ꯅꯣꯛꯂꯛꯏ, ꯑꯗꯨꯒ ꯇꯞꯅ ꯍꯥꯏꯔꯛꯏ, "ꯀꯩꯒꯤꯅꯣ ꯌꯥꯝ ꯊꯋꯥꯏ ꯇꯥꯅ ꯅꯣꯛꯏ ꯉꯁꯤꯗꯤ?" ꯄꯥꯔꯤ ꯅꯣꯛꯂꯤꯕ ꯃꯤꯅꯣꯛꯇꯨ ꯃꯥꯡꯍꯟꯗ ꯑꯗꯨꯝ ꯍꯥꯏꯔꯛꯏ, "ꯅꯪꯒꯤ ꯃꯔꯝꯒꯤꯅꯤ ꯑꯩꯅ ꯅꯣꯛꯂꯤꯕꯁꯦ꯫ ꯌꯥꯝ ꯄꯪꯉꯤ ꯅꯪꯁꯦ꯫" ꯇꯥꯅꯧꯕꯤ ꯃꯆꯤꯟꯗꯨ ꯄꯩꯊꯣꯛꯂꯒ, "ꯄꯪꯉꯤ ꯍꯥꯏꯅ ꯑꯩꯕꯨ ꯑꯃꯨꯛ ꯅꯣꯛꯅꯔꯤꯕꯅꯤꯅꯦ꯫ ꯇꯧ, ꯇꯧ꯫" "ꯏꯁ, ꯁꯥꯎꯗꯅꯒ ꯇꯧꯔꯤꯅꯦ ꯃꯁꯦ꯫" "ꯁꯥꯎꯖꯗꯦ ꯀꯩꯁꯨ꯫" "ꯁꯦꯡꯉꯕꯣ?" "ꯑꯩ ꯆꯪꯈ꯭ꯔꯒꯦ꯫ ꯇꯨꯝꯅꯤꯡꯉꯦ꯫ ꯑꯁꯨꯝ ꯂꯩꯕꯁꯦ ꯃꯤꯅ ꯎꯔꯒ ꯀꯩꯅꯣꯝ ꯈꯟꯈꯤꯅꯤ꯫" "ꯌꯥꯔꯣꯏ, ꯌꯥꯔꯣꯏ꯫ ꯆꯪꯕ ꯌꯥꯈꯤꯔꯣꯏ꯫ ꯀꯅꯥꯅ ꯎꯒꯦ ꯎꯖꯁꯅꯨ꯫ ꯑꯩ ꯂꯩꯔꯤꯕꯁꯤꯗꯤ꯫" "ꯏꯀꯥꯏꯗ ꯃꯥꯜꯂꯦ꯫" "ꯀꯔꯤꯒꯨꯝꯕ ꯑꯩꯅ ꯅꯪꯕꯨ ꯊꯥꯗꯣꯛꯂꯝ ꯁꯤꯈꯤꯕ ꯊꯣꯛꯂꯕꯗꯤ ꯅꯪꯁꯦ ꯀꯞꯇꯧ ꯃꯥꯟꯗꯦ꯫" ꯇꯥꯅꯧꯕꯤ ꯋꯥꯍꯩ ꯑꯗꯨꯗ ꯃꯁꯥꯗꯨ ꯁ꯭ꯋꯥꯏ ꯂꯥꯎꯏ꯫ ꯀꯔꯤꯒꯤꯅꯣꯗꯤ ꯈꯪꯗꯦ꯫ ꯈꯣꯟꯖꯦꯜ ꯑꯗꯨ ꯇꯅꯤꯛ ꯇꯅꯤꯛ ꯍꯥꯏꯔꯛꯏ, "ꯑꯗꯨꯒꯨꯝꯕ ꯋꯥꯗꯣ ꯑꯩꯉꯣꯟꯗ ꯍꯥꯏꯕꯤꯒꯅꯨ꯫ ꯑꯩ ꯌꯥꯝꯅ ꯀꯤꯖꯩ꯫" "ꯑꯗꯨꯛ ꯂꯛꯅꯕꯅꯤꯅꯦ ꯅꯪꯕꯨ꯫ ꯑꯩ ꯅꯪꯕꯨ ꯊꯥꯗꯣꯛꯂꯝꯗꯨꯅ ꯆꯠꯂꯣꯏꯀꯣ꯫" ꯑꯗꯨꯝꯅ ꯉꯥꯏꯍꯥꯛ ꯑꯃꯨꯛ ꯇꯨꯃꯤꯟ ꯇꯨꯃꯤꯟ ꯋꯥ ꯉꯥꯡꯅꯗ ꯂꯩꯅꯩ꯫ ꯏꯆꯤꯛ ꯆꯤꯛꯏ ꯉꯥꯏꯍꯥꯛꯇꯤ꯫ ꯄꯥꯔꯤ ꯃꯈꯨꯠ ꯑꯗꯨ ꯂꯥꯝꯂꯛ ꯅꯨꯄꯤꯁꯤꯒꯤ ꯄꯨꯟꯁꯤꯜꯂꯤꯕ ꯁꯝ ꯑꯗꯨ ꯇꯞꯅ ꯊꯥꯗꯣꯛꯏ꯫ ꯁꯝꯂꯥꯡ ꯑꯗꯨꯅ ꯇꯥꯔꯛꯄꯗ ꯃꯥꯒꯤ ꯃꯁꯥꯗꯁꯨ ꯊꯦꯡꯂꯛꯏ꯫ ꯇꯅꯧꯕꯤ ꯃꯃꯤꯠ ꯑꯅꯤ ꯇꯔꯨ ꯇꯔꯨ ꯌꯦꯡꯂꯛꯏ꯫ ꯄꯥꯔꯤ ꯍꯤꯞꯂꯝꯕꯗꯨ ꯇꯞꯅ ꯍꯧꯒꯠꯈꯤ, ꯑꯗꯨꯒ ꯅꯨꯄꯤꯁꯤꯒꯤ ꯅꯥꯀꯜꯗ ꯐꯝꯗꯨꯅ ꯊꯧꯔꯕ ꯃꯃꯤꯠ ꯑꯗꯨꯅ ꯅꯨꯄꯤꯁꯤꯗ ꯌꯥꯝ ꯃꯨꯟꯅ ꯌꯦꯡꯂꯛꯏ꯫ ꯇꯅꯧꯕꯤ ꯃꯤꯠꯌꯦꯡꯗꯨꯗ ꯁꯣꯔ ꯊꯤꯡꯅ ꯂꯩ꯫ ꯀꯨꯏꯅ ꯃꯤꯠ ꯆꯥꯟꯅꯕ ꯉꯝꯗ ꯃꯃꯥꯏꯗꯨ ꯐꯠ ꯅꯣꯟꯊꯩ꯫ "ꯆꯪꯉꯁꯤꯕ꯫ ꯀꯩꯒꯤꯅꯣ ꯑꯩꯉꯣꯟꯗ ꯑꯗꯨꯝꯅ ꯌꯦꯡꯕꯤꯔꯤꯕ?" "ꯇꯅꯧꯕꯤ, ꯑꯩ ꯅꯪꯕꯨ ꯅꯨꯡꯁꯤ꯫ ꯅꯪꯁꯦ ꯑꯩꯒꯤ ꯑꯣꯏꯖꯔꯒꯦꯕ꯫ ꯑꯩꯅ ꯁꯛꯈꯤꯕ ꯋꯥꯁꯛ ꯑꯗꯣ ꯉꯁꯤꯗꯤ ꯑꯩ ꯏꯁꯥꯅ ꯍꯟꯗꯣꯛꯆꯔꯦ꯫ ꯃꯁꯦ ꯅꯪꯅꯅꯤ ꯇꯅꯧꯕꯤ꯫ ꯑꯩꯕꯨ ꯋꯥꯁꯛ ꯉꯥꯛꯄ ꯉꯝꯗꯦ ꯍꯥꯏꯅ ꯅꯪ ꯋꯥꯔꯧꯒꯅꯨ꯫ ꯅꯪꯒꯤ ꯁꯥꯏꯅꯣꯟ ꯑꯁꯦ ꯉꯁꯤꯗꯤ ꯑꯩꯒꯤ ꯏꯈꯨꯠꯃꯛꯅ ꯍꯥꯏꯒꯠꯂꯒꯦ꯫ ꯑꯌꯥꯕ ꯄꯤꯔꯣ ꯀꯩꯗꯧꯒꯦ?" ꯇꯅꯧꯕꯤ ꯃꯃꯤꯠ ꯑꯔꯥꯎꯕ ꯑꯅꯤꯗꯨ ꯇꯔꯨ ꯇꯔꯨ ꯅꯨꯄꯥ ꯑꯁꯤꯗ ꯌꯦꯡꯂꯛꯏ꯫